ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯤꯅꯥꯛꯁꯤ ꯂꯥꯏꯁ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯈꯨꯜ ꯑꯗꯨꯗ ꯀꯨꯁꯨ ꯌꯥꯝꯅ ꯃꯨꯕꯤ, ꯔꯥꯁꯤ ꯂꯩꯕꯤ ꯀꯧꯕꯤ ꯂꯩꯁꯥꯕꯤ ꯑꯃ ꯂꯩꯔꯝꯃꯤ꯫ ꯀꯨꯁꯨ ꯃꯨꯖꯔꯕꯁꯨ ꯃꯔꯥꯁꯤꯗꯤ ꯌꯥꯝꯅ ꯂꯩꯔꯝꯃꯤ꯫ ꯑꯗꯨꯕꯨ ꯀꯨꯁꯨ ꯀꯥ ꯍꯦꯟꯅ ꯃꯨꯕꯗꯨꯅ ꯃꯥꯕꯨ ꯀꯅꯥꯅꯁꯨ ꯐꯖꯩ ꯍꯥꯏꯅ ꯍꯥꯏꯅꯔꯝꯗꯦ꯫ ꯈꯨꯜꯗꯨꯒꯤ ꯑꯉꯥꯡꯁꯤꯡꯗꯤ ꯔꯥꯁꯤ ꯂꯩꯕꯤ ꯑꯁꯤꯕꯨ ꯍꯦꯛ ꯎꯕꯒ ꯃꯩꯇꯥꯟ ꯀꯥꯊꯦꯛꯄꯤ ꯍꯥꯏꯗꯨꯅ ꯍꯦꯛꯇ ꯂꯛꯅꯔꯝꯃꯤ꯫ ꯑꯉꯥꯡꯁꯤꯡ ꯑꯗꯨꯗ ꯅꯠꯇꯦ, ꯂꯩꯀꯥꯏ ꯑꯗꯨ ꯂꯩꯔꯤꯕ ꯃꯤꯄꯨꯝ ꯈꯨꯗꯤꯡꯅ ꯃꯥꯕꯨ ꯂꯛꯅꯕ, ꯀꯔꯦꯝꯅꯕ ꯀꯌꯥ ꯑꯃꯁꯨ ꯇꯧꯔꯝꯃꯤ꯫ ꯔꯥꯁꯤ ꯂꯩꯕꯤꯒꯤ ꯃꯃꯥ ꯑꯉꯧꯕꯤꯅ, "ꯏꯃꯥꯒꯤ ꯔꯥꯁꯤ ꯂꯩꯕꯤꯌꯥ, ꯅꯪꯕꯨ ꯅꯨꯃꯤꯗꯥꯡꯒꯤ ꯆꯥꯛ ꯊꯣꯡꯅꯅꯕ ꯏꯁꯤꯡꯗꯣ ꯈꯔ ꯁꯣꯛꯆꯤꯜꯂꯨꯕ ꯌꯥꯗ꯭ꯔꯣ? ꯉꯥꯏꯍꯥꯛ ꯂꯩꯔꯕꯗꯤ ꯃꯝꯁꯤꯜꯂꯛꯂꯅꯤꯅꯦ꯫ ꯆꯥꯛ ꯊꯣꯡꯅꯅꯕ ꯏꯁꯤꯡ ꯑꯃꯠꯇ ꯂꯩꯇꯕꯅꯤꯀꯣ, ꯈꯔ ꯁꯣꯛꯆꯤꯜꯂꯨꯁꯣ." ꯔꯥꯁꯤ ꯂꯩꯕꯤ ꯏꯇꯟ ꯇꯟꯅ ꯈꯨꯝꯃꯤ, "ꯑꯁ ꯏꯃꯥ, ꯑꯩꯗꯣ ꯃꯄꯥꯟ ꯊꯣꯛꯄ ꯌꯥꯝ ꯇꯜꯂꯦꯕ. ꯑꯩꯈꯣꯏ ꯂꯝꯕꯤꯗ ꯑꯣꯏꯅ ꯁꯣꯛꯍꯜꯂꯨ. ꯑꯩ ꯆꯥꯛꯇꯣ ꯑꯩ ꯑꯣꯏꯅ ꯊꯣꯡꯒꯦꯕ, ꯏꯁꯤꯡꯗꯨꯅ ꯃꯥ ꯑꯣꯏꯅ ꯁꯣꯛꯍꯜꯂꯨ." "ꯀꯔꯤꯒꯤ ꯅꯪꯗꯤ ꯃꯄꯥꯟ ꯊꯣꯛꯄ ꯇꯜꯂꯤꯕ? ꯑꯩꯅꯕꯨ ꯈꯣꯡꯁꯦ ꯊꯣꯡꯒꯥꯜ ꯍꯦꯛ ꯀꯥꯟꯊꯣꯛꯄꯒ ꯊꯦꯡꯅꯕ ꯃꯤ ꯈꯨꯗꯤꯡ ꯑꯉꯥꯡ ꯑꯍꯟ ꯈꯥꯛꯇꯅ ꯑꯩꯉꯣꯟꯗ ꯃꯨꯟꯅ ꯃꯨꯟꯅ ꯍꯦꯛꯇ ꯌꯦꯡꯂꯒ ꯅꯣꯛꯁꯤꯜꯂꯛꯏ. ꯑꯩ ꯌꯥꯝ ꯏꯀꯥꯏꯌꯦ ꯏꯃꯥ." "ꯑꯗꯨꯒꯤ ꯑꯣꯏꯔꯦ ꯅꯪꯅ ꯃꯄꯥꯟ ꯊꯣꯛꯄ ꯇꯜꯂꯤꯕꯁꯤꯗꯤ? ꯑꯗꯨꯒꯤ ꯑꯣꯏꯔꯕꯗꯤꯅꯦ, ꯏꯆꯥꯁꯤꯗꯤ ꯀꯔꯤꯝꯇ ꯈꯜꯂꯨꯅꯨ. ꯁꯦꯁꯦ, ꯏꯆꯥꯒꯤꯅꯦ ꯅꯁꯛ ꯅꯇꯧ ꯐꯖꯕꯗꯨꯗ ꯃꯤꯅ ꯅꯪꯉꯣꯟꯗ ꯌꯦꯡꯂꯒ ꯅꯣꯛꯂꯛꯂꯤꯕꯅꯤ. ꯅꯪꯁꯨ ꯃꯣꯏꯅ ꯅꯣꯛꯂꯛꯄꯗꯨꯗꯅꯦ ꯍꯦꯛꯇꯃꯛ ꯅꯣꯛꯁꯤꯜꯂꯨ ꯏꯆꯥꯁꯤꯗꯤ." ꯔꯥꯁꯤ ꯂꯩꯕꯤ ꯁꯨꯛꯇꯣꯛꯂꯒ, "ꯀꯗꯥꯏꯗꯒꯤ ꯐꯖꯕꯅꯣ ꯏꯃꯥ? ꯏꯃꯥꯅꯗꯤ ꯑꯩꯁꯦ ꯎꯌꯥꯟ ꯑꯃꯨ ꯃꯥꯟꯈꯩ ꯄꯣꯛꯄꯤꯔꯕꯅꯤꯅ ꯑꯉꯥꯡ ꯑꯃꯠꯇꯅ ꯑꯩ ꯎꯕ ꯌꯥꯗꯦ. ꯃꯩꯇꯥꯟ ꯀꯥꯊꯦꯛꯄꯤ ꯍꯥꯏꯅ ꯍꯦꯛꯇ ꯂꯛꯅꯔꯦ. ꯃꯁꯤꯗꯅꯤ ꯑꯩꯅ ꯃꯄꯥꯟ ꯊꯣꯛꯄ ꯇꯜꯂꯤꯕꯁꯤ." "ꯏꯆꯥꯇꯕꯨ ꯃꯈꯣꯏꯅ ꯑꯗꯨꯝ ꯍꯦꯛꯇ ꯍꯥꯏꯕ꯭ꯔꯥ?" "ꯍꯥꯏꯔꯤꯅꯦꯃꯦ." "ꯁꯥꯎꯔꯨꯅꯨ ꯏꯆꯥꯁꯤꯗꯤ. ꯃꯣꯏꯅ ꯍꯥꯏꯔꯛꯂꯤꯕꯗꯣ ꯃꯥꯟꯗꯅ ꯍꯥꯏꯔꯛꯂꯤꯕꯅꯤ. ꯃꯤꯕꯨ ꯃꯩꯇꯥꯟ ꯃꯥꯟꯗꯅ ꯍꯦꯛꯇ ꯃꯩꯇꯥꯟ ꯀꯥꯊꯦꯛꯄꯤ ꯍꯥꯏꯕ ꯌꯥꯄꯣꯟꯇꯦꯅ ꯅꯪꯕꯨ." "ꯏꯃꯥ, ꯑꯩꯅ ꯀꯨꯆꯨ ꯃꯨꯔꯤꯕꯁꯦ ꯃꯨꯅꯤꯡꯗꯅ ꯃꯨꯔꯤꯔꯣ? ꯃꯁꯤ ꯄꯨꯝꯅꯃꯛ ꯏꯃꯥꯅ ꯊꯣꯛꯍꯟꯕꯅꯤ." "ꯑꯩꯅ ꯀꯔꯤ ꯇꯧꯔꯗꯅ? ꯍꯥꯏꯌꯨ, ꯑꯩꯅ ꯀꯔꯤ ꯇꯧꯔꯒꯦꯕ?" "ꯏꯃꯥꯅ ꯑꯩ ꯃꯤꯔꯣꯜꯂꯤꯉꯩꯗ ꯀꯃꯣꯡ ꯌꯥꯝꯅ ꯆꯥꯈꯤ ꯍꯥꯏꯌꯦ. ꯑꯗꯨꯒꯤꯅꯤ ꯑꯩꯅ ꯃꯝꯇ꯭ꯔꯤꯛ ꯃꯝꯃꯒ ꯊꯣꯛꯂꯛꯏꯁꯦ. ꯑꯗꯨꯒ ꯑꯩꯈꯣꯏ ꯂꯦꯝꯕꯤꯒꯤꯗꯗꯤ ꯆꯥꯈꯤꯗꯕꯅꯤꯅ ꯃꯥꯗꯤ ꯉꯧꯔꯒ ꯄꯣꯛꯂꯛꯏꯕꯁꯤꯅꯤ." "ꯍꯦ, ꯋꯥꯆꯣꯏ ꯉꯥꯡꯅꯨ. ꯅꯪꯅ ꯀꯨꯆꯨ ꯃꯨꯖꯔꯒ ꯑꯩꯉꯣꯟꯗ ꯇꯥꯏꯅꯔꯛꯀꯅꯨꯀꯣ. ꯑꯗꯨꯒꯤ ꯁꯔꯨꯛ ꯏꯁꯤꯡ ꯅꯝꯁꯣꯁꯨ ꯆꯠꯂꯨ, ꯆꯥꯛ ꯊꯣꯡꯅꯕ." "ꯇꯜꯂꯦ ꯍꯥꯏꯔꯤꯃꯛꯁꯤꯗꯕ ꯁꯨꯝ ꯍꯟꯖꯤꯟ ꯍꯦꯛ ꯍꯥꯏ. ꯑꯩꯈꯣꯏ ꯂꯦꯝꯕꯤ ꯂꯩꯕꯅꯤ, ꯃꯉꯣꯟꯗ ꯍꯥꯏꯕ ꯌꯥꯗ꯭ꯔꯣ?" ꯇꯥꯟꯖꯥꯗꯨꯗ ꯔꯥꯁꯤ ꯂꯩꯕꯤꯒ ꯑꯉꯥꯡ ꯑꯣꯏꯔꯤꯉꯩꯗꯒꯤ ꯂꯨꯅ ꯇꯤꯟꯅꯔꯛꯄ ꯃꯇꯥ ꯊꯣꯏꯕꯤꯁꯨ ꯏꯁꯤꯡ ꯁꯣꯛꯄꯒꯤ ꯍꯧꯕ ꯂꯥꯛꯂꯝꯃꯤ꯫ "ꯏꯇꯥ, ꯏꯁꯤꯡ ꯁꯣꯛꯄ ꯆꯠꯇꯣꯏ ꯅꯠꯇ꯭ꯔꯣ?" ꯑꯉꯧꯕꯤꯅ ꯑꯣꯏꯅ, "ꯆꯠꯇꯣꯏꯅꯦ. ꯊꯣꯏꯕꯤꯌꯥ, ꯅꯪꯁꯨ ꯆꯠꯇꯣꯏ ꯅꯠꯇ꯭ꯔꯣ?" ꯊꯣꯏꯕꯤ ꯅꯣꯛꯐꯦꯠ ꯇꯧꯅ, "ꯆꯠꯇꯣꯏꯅꯦ ꯏꯅꯦ." "ꯍꯣ, ꯑꯗꯨꯗꯤ ꯅꯪꯒ ꯄꯨꯟꯅꯅꯦ ꯍꯦꯛ ꯆꯠꯃꯤꯟꯅꯔꯣ. ꯉꯁꯥꯏꯗꯒꯤ ꯀꯨꯆꯨ ꯃꯝꯕꯁꯤꯒꯤ ꯃꯤꯅ ꯌꯥꯝꯅ ꯅꯣꯛꯅꯩ ꯍꯥꯏꯗꯅ ꯅꯇꯥꯁꯤ ꯏꯁꯤꯡ ꯁꯣꯛꯄ ꯆꯠꯂꯣꯏ ꯍꯥꯏꯗꯅ ꯃꯔꯩ ꯇꯧꯔꯝꯂꯤꯕꯅꯤ." ꯔꯥꯁꯤ ꯂꯩꯕꯤꯅ, "ꯉꯥꯡꯈ꯭ꯔꯦꯗꯀꯣ ꯑꯩꯈꯣꯏ ꯃꯥꯁꯦ. ꯏꯇꯥ, ꯑꯩ ꯄꯨꯜ ꯂꯧꯊꯣꯛꯈꯤꯒꯦ, ꯉꯥꯏꯍꯥꯛ ꯉꯥꯏꯔꯝꯃꯨ." ꯑꯁꯨꯝꯅ ꯃꯇꯥ ꯑꯅꯤꯗꯨ ꯂꯩꯀꯥꯏꯒꯤ ꯆꯥꯛ ꯏꯁꯤꯡ ꯊꯣꯡꯅꯕ ꯊꯝꯕ ꯄꯨꯈ꯭ꯔꯤꯗꯨꯗ ꯂꯥꯛꯇꯨꯅ ꯏꯁꯤꯡ ꯁꯣꯛꯂꯝꯃꯤ꯫ ꯁꯣꯛꯄ ꯂꯣꯏꯔꯗꯨꯅ ꯂꯝꯕꯤꯗ ꯁꯨꯝ ꯂꯥꯛꯄꯗ ꯔꯥꯁꯤ ꯂꯩꯕꯤ ꯅꯨꯡ ꯑꯃꯗ ꯈꯨꯗꯤ ꯊꯤꯗꯨꯅ ꯂꯝꯕꯤꯗ ꯆꯠꯂꯝꯕ ꯅꯨꯄꯥ ꯑꯃꯗ ꯊꯣꯛ ꯋꯥꯏꯁꯤꯜꯂꯤ꯫ ꯊꯣꯏꯕꯤ ꯄꯥꯈꯠꯅ, "ꯑꯁ, ꯁꯣꯛꯄ꯭ꯔꯣ ꯏꯇꯥ? ꯄꯨꯟꯁꯤꯁꯨ ꯀꯥꯏꯔꯦꯅ ꯇꯧꯔꯤꯁꯦ." ꯔꯥꯁꯤ ꯂꯩꯕꯤ ꯇꯞꯅ, "ꯁꯣꯛꯇꯤꯌꯦ ꯏꯇꯥ." ꯊꯧꯖꯥꯜ ꯃꯇꯥꯎ ꯊꯣꯏꯍꯦꯟꯕꯕꯨ ꯆꯤꯡꯈꯠꯂꯒ, "ꯀꯩꯁꯨ ꯇꯧꯗꯕ꯭ꯔꯣ ꯏꯇꯥꯎ?" "ꯇꯧꯗꯦꯗ ꯏꯇꯥꯎ." ꯔꯥꯁꯤ ꯂꯩꯕꯤ ꯇꯞꯅ, "ꯁꯣꯏꯈ꯭ꯔꯦ ꯏꯕꯨꯡ, ꯑꯩ ꯎꯖꯍꯧꯗ꯭ꯔꯦ. ꯋꯥꯔꯧꯕꯤꯕ ꯌꯥꯗꯦꯀꯣ." ꯊꯧꯖꯥꯜ ꯔꯥꯁꯤ ꯂꯩꯕꯤꯒꯤ ꯃꯁꯛꯇꯨ ꯎꯕꯗ ꯈꯪꯄ꯭ꯔꯦꯛ ꯈꯪꯅ ꯃꯆꯤꯟꯗꯒꯤ ꯐꯠ ꯍꯥꯏꯗꯣꯛꯈꯤ, "ꯑꯣꯏꯃꯥ, ꯀꯤꯌꯦ, ꯀꯩꯅꯣ ꯁꯤꯗꯤ?" ꯊꯣꯏꯍꯦꯟꯕ ꯃꯇꯥꯎꯗ ꯈꯨꯅꯤꯡꯅ ꯊꯤꯜꯂꯤ꯫ ꯔꯥꯁꯤ ꯂꯩꯕꯤ ꯊꯧꯖꯥꯜꯒꯤ ꯋꯥꯗꯨꯗ ꯏꯀꯥꯏꯕꯅ ꯇꯧꯐꯝ ꯈꯪꯗ ꯃꯃꯥꯏꯗꯨ ꯅꯣꯟꯊꯗꯨꯅ ꯂꯩ꯫ ꯊꯣꯏꯕꯤ ꯃꯥꯅ ꯑꯣꯏꯅ ꯁꯥꯎꯔꯞꯅ ꯊꯧꯖꯥꯜꯗ, "ꯀꯩꯅꯣ ꯅꯪꯅ ꯏꯇꯥꯁꯤ ꯎꯔꯒ ꯀꯤ ꯀꯥꯏꯅ ꯍꯥꯏꯔꯤꯗꯣ? ꯏꯁꯤꯡ ꯄꯨꯟꯁꯤꯅ ꯁꯝ ꯀꯦꯟꯈ꯭ꯔꯕ ꯂꯋꯥꯏꯗꯨꯗ ꯊꯥꯗꯔꯛꯎ ꯍꯥꯏꯕ꯭ꯔꯣ?" ꯊꯧꯖꯥꯜ ꯃꯥꯗꯤ ꯍꯥꯏꯔꯤꯕꯗꯨꯒ ꯇꯥꯗ ꯃꯈꯨꯠ ꯈꯨꯗꯣꯝꯕꯤꯗꯨꯅ ꯔꯥꯁꯤ ꯂꯩꯕꯤꯒꯤ ꯃꯃꯥꯏꯗꯨꯗ ꯇꯛ ꯂꯥꯎꯅ ꯊꯦꯡꯂꯒ ꯌꯦꯡꯉꯤ꯫ ꯊꯧꯖꯥꯜ ꯉꯛꯅ, "ꯅꯠꯇꯦꯅꯦ ꯁꯤꯗꯤ." ꯊꯣꯏꯍꯦꯟꯕꯅ, "ꯀꯩꯅꯣ ꯇꯧꯗꯣꯏꯗꯨꯕꯣ? ꯑꯩꯗꯤ ꯃꯩꯇꯥꯟ ꯃꯥꯟꯕꯁꯤꯗ ꯑꯃꯨꯛ ꯇꯩꯁꯤꯜꯂꯤꯔꯅ ꯈꯜꯂꯨꯔꯦ, ꯑꯗꯨꯒꯗꯤ ꯇꯩꯔꯝꯗ꯭ꯔꯦ." ꯊꯣꯏꯕꯤ ꯁꯥꯎꯅ ꯄꯨꯟꯗ ꯌꯥꯎꯔꯤꯕ ꯏꯁꯤꯡ ꯄꯨꯝꯕ ꯊꯧꯖꯥꯜꯗ ꯖꯣꯔꯣ ꯍꯦꯛꯇ ꯍꯩꯖꯤꯜꯂꯛꯏ꯫ ꯑꯗꯨꯒ ꯁꯥꯎꯅ, "ꯃꯤ ꯎꯁꯤꯠꯇ꯭ꯔꯗꯤ ꯈꯪꯕ꯭ꯔꯗꯣ? ꯏꯇꯥꯁꯦ ꯀꯨꯆꯨ ꯈꯔ ꯃꯝꯃꯦ ꯍꯥꯏꯗꯅ ꯍꯦꯛꯇ ꯑꯗꯨꯃꯥꯏꯅ ꯍꯥꯏꯕ ꯌꯥꯕ꯭ꯔꯥ?" ꯔꯥꯁꯤ ꯂꯩꯕꯤꯅ, "ꯀꯩꯅꯣ ꯏꯇꯥ, ꯅꯪꯅ ꯇꯧꯔꯤꯁꯤꯕꯣ? ꯑꯁ, ꯃꯤ ꯂꯣꯏ ꯌꯦꯡꯅꯔꯛꯏ."
ꯊꯧꯖꯥꯜ ꯄꯨꯝꯁꯣꯠ ꯁꯣꯠꯂꯕ ꯃꯁꯥꯗꯨꯗ ꯌꯦꯡꯖꯗꯨꯅ ꯑꯣꯟꯊꯣꯛꯄꯅꯤꯗ ꯊꯧꯖꯥꯜꯂꯤꯕꯣ ꯇꯥꯟ ꯆꯥꯗꯅ ꯅꯆꯤꯟꯗꯣ ꯌꯥꯝ ꯌꯥꯎꯋꯦꯕ ꯀꯩ ꯁꯥꯔꯦ ꯍꯧꯖꯤꯛꯇꯤ ꯄꯨꯝꯁꯣꯠ ꯁꯣꯠꯂꯤꯅꯦꯁꯦ ꯊꯣꯏꯍꯦꯟꯕꯅ ꯏꯆꯟꯁꯤꯡ ꯅꯣꯏ ꯁꯥꯎꯒꯅꯨ ꯏꯇꯥꯎꯁꯦ ꯉꯥꯡꯅꯤꯡꯕꯗ ꯉꯥꯡꯕꯅꯤ ꯃꯥꯒꯤ ꯃꯍꯨꯠ ꯑꯩꯅ ꯑꯣꯏꯅ ꯂꯥꯜꯂꯦ ꯍꯥꯏꯖꯔꯤ ꯔꯥꯁꯤ ꯂꯩꯕꯤꯅ ꯁꯥꯎꯗꯤ ꯏꯕꯨꯡ ꯑꯩꯒꯤ ꯏꯇꯥꯁꯦ ꯌꯥꯝ ꯐꯤꯡꯕꯅꯤ ꯏꯕꯨꯡ ꯑꯃ ꯑꯁꯤꯗꯁꯨ ꯏꯁꯤꯡ ꯍꯩꯖꯤꯟꯈ꯭ꯔꯦ ꯇꯧꯔꯤꯁꯤ ꯊꯣꯏꯕꯤꯅ ꯏꯁꯤꯡꯈꯛ ꯍꯩꯖꯤꯜꯂꯤꯕꯗꯣ ꯐꯔꯕꯅꯤ ꯑꯗꯨꯒ ꯍꯩꯖꯤꯜꯂ ꯇꯣꯛꯄꯤꯔꯤꯗꯣ ꯔꯥꯁꯤ ꯂꯩꯕꯤꯅ ꯏꯇꯥ ꯌꯥꯔꯦꯁꯦ ꯆꯠꯂꯁꯤ ꯂꯥꯛꯑꯣ ꯑꯗꯣ ꯏꯕꯨꯡꯒꯅꯦ ꯑꯩꯈꯣꯏꯁꯨ ꯑꯃꯨꯛ ꯆꯠꯂꯨꯈꯤꯒꯦ ꯑꯁꯤ ꯍꯥꯏꯔꯝꯗꯨꯅ ꯊꯣꯏꯕꯤꯒꯤ ꯔꯥꯁꯤ ꯂꯩꯕꯤꯒꯁꯨ ꯆꯪꯈ꯭ꯔꯦ ꯊꯣꯏꯍꯦꯟꯕ ꯄꯨꯝꯁꯣꯠ ꯁꯣꯠꯂꯕ ꯃꯇꯥꯎꯗ ꯌꯦꯡꯗꯨꯅ ꯐꯔꯝꯃꯅꯤꯅꯦ ꯏꯁꯤꯡꯁꯨ ꯍꯩꯖꯤꯟꯕꯤꯔꯝꯃꯦ ꯏꯁ ꯅꯪꯅ ꯀꯌꯥꯝ ꯐꯖꯗꯅ ꯃꯤ ꯀꯨꯆꯨ ꯃꯝꯂꯁꯨ ꯔꯥꯁꯤꯗꯨ ꯌꯥꯝ ꯂꯩꯔꯤꯗꯨꯗꯤ ꯀꯔꯤ ꯍꯧꯖꯤꯛꯀꯤ ꯅꯨꯄꯤꯗꯨꯕꯨ ꯔꯥꯁꯤ ꯂꯩꯌꯦ ꯀꯔꯤꯅꯣꯅꯦ ꯅꯠꯇꯦ ꯇꯧ ꯅꯪꯒꯤ ꯃꯤꯠꯇꯨꯕꯨ ꯂꯨꯈꯝꯗꯒ ꯄꯥꯜꯂꯕ ꯍꯥꯏ ꯋꯥꯅꯤ ꯐꯖꯕꯗꯤꯕ ꯑꯝꯇ ꯈꯟꯗꯣꯛꯄ ꯉꯝꯗ꯭ꯔꯕꯣ ꯑꯩ ꯅꯠꯇꯦ ꯏꯇꯥꯎ ꯅꯪꯅꯤ ꯂꯨꯈꯝꯗ ꯃꯤꯠ ꯄꯥꯜꯂꯤꯕꯗꯤ ꯃꯤ ꯌꯦꯡꯕꯗ ꯈꯔ ꯃꯨꯟꯅ ꯌꯦꯡꯕ ꯇꯝꯃꯨ ꯍꯧꯖꯤꯛꯀꯤ ꯅꯨꯄꯤꯗꯣ ꯀꯩꯁꯨ ꯊꯤꯕ ꯅꯠꯇꯦ ꯀꯨꯆꯨ ꯃꯝꯕꯩ ꯋꯥꯅꯤ ꯊꯧꯖꯥꯜ ꯃꯊꯕꯥꯛ ꯌꯩꯗꯨꯅ ꯍꯔꯦ ꯂꯣꯏꯔꯦꯅ ꯏꯇꯥꯎ ꯅꯪꯗꯤ ꯑꯁꯤ ꯃꯩꯇꯥꯟ ꯃꯥꯟꯕꯤꯁꯤꯕꯨ ꯐꯖꯩ ꯂꯣꯏꯔꯦ ꯍꯩꯗꯤ ꯂꯣꯏꯔꯦ ꯏꯇꯥꯎꯅ ꯑꯩꯅ ꯐꯖꯩ ꯍꯥꯏꯕꯁꯦ ꯌꯥꯝ ꯊꯥꯖꯗ꯭ꯔꯒ ꯃꯇꯨꯡ ꯏꯟꯅꯔꯨꯁꯤ ꯏꯇꯥꯎꯁꯨ ꯅꯨꯄꯤꯗꯨꯗꯅꯦ ꯃꯨꯟꯅ ꯑꯝꯇ ꯌꯦꯡꯉꯨ ꯑꯗꯨ ꯈꯪꯅꯤ ꯃꯥꯏ ꯑꯩ ꯉꯝꯖꯔꯣꯏ ꯍꯥꯏꯐꯦꯠꯇꯪ ꯌꯦꯡꯕꯗ ꯀꯆꯤ ꯂꯩꯃꯨ ꯃꯥꯟꯕꯤꯗꯨꯕꯨ ꯃꯨꯟꯅꯒ ꯌꯦꯡꯁꯤꯜꯂꯨꯔꯕꯗꯤ ꯑꯩꯗꯤ ꯁ꯭ꯋꯔꯒꯁꯦ ꯑꯁ ꯂꯣꯏꯅ ꯐꯨꯜꯂꯒ ꯁꯤꯈꯤꯗꯧ ꯃꯥꯜꯂꯦꯕ ꯑꯩꯅꯦ ꯊꯨꯅ ꯁꯤꯕ ꯉꯝꯈꯤꯔꯣꯏ ꯅꯨꯄꯤꯒ ꯊꯤꯈꯤꯗꯧ ꯌꯥꯝ ꯋꯥꯠꯂꯤ ꯇꯤꯟꯊ꯭ꯔꯣꯛ ꯃꯥꯟꯕꯁꯤꯗꯤ ꯅꯨꯃꯤꯗꯥꯡꯒꯤ ꯃꯇꯝꯅꯤ ꯂꯦꯝꯕꯤ ꯆꯥꯛꯈꯨꯝꯗ ꯆꯪꯂꯛꯇꯨꯅ ꯆꯥꯛ ꯊꯣꯡꯅꯕ ꯃꯩ ꯍꯧꯒꯠꯂꯤ ꯃꯩꯗꯨ ꯈꯔ ꯆꯥꯛꯄꯒ ꯆꯐꯨꯗꯨ ꯏꯁꯤꯡ ꯍꯥꯞꯂꯒ ꯑꯃꯨꯛ ꯊꯥꯡꯒꯠꯂꯤ ꯂꯣꯏꯔꯒ ꯃꯃꯥꯏꯗꯨ ꯐꯠ ꯑꯣꯟꯈꯠꯂꯛꯄꯗ ꯑꯃꯃ ꯃꯔꯛꯇꯨꯗ ꯉꯧꯔꯤ ꯇꯧꯕ ꯀꯩꯅꯣ ꯈꯪꯗꯕ ꯈꯔ ꯑꯃꯃ ꯃꯔꯛꯇꯨꯗ ꯄꯥꯏꯕꯒꯨꯝ ꯇꯧꯔꯤꯕꯗꯨ ꯎꯕꯗ ꯂꯦꯝꯕꯤ ꯈꯪꯄ꯭ꯔꯦꯛ ꯈꯪꯅ ꯈꯪꯂꯧ ꯂꯧꯔꯛꯏ ꯍꯣꯏꯃ ꯏꯃꯥ ꯁꯤꯗ ꯀꯩꯅꯣꯝ ꯂꯩꯔꯦ ꯑꯝꯇ ꯂꯥꯛꯑꯣ ꯏꯃꯥ ꯁꯣꯝꯗ ꯉꯁꯥꯏ ꯊꯣꯏꯕꯤꯅ ꯊꯧꯖꯥꯜꯗ ꯏꯁꯤꯡ ꯍꯩꯖꯤꯟꯈꯤꯕꯗꯨ ꯅꯤꯡꯁꯤꯡꯗꯨꯅ ꯅꯣꯛꯂꯝꯂꯤꯕ ꯔꯥꯁꯤ ꯂꯩꯕꯤꯗꯨ ꯃꯅꯥꯎꯅꯨꯄꯤꯅ ꯈꯪꯂꯧ ꯂꯧꯔꯛꯄꯗꯨꯗ ꯃꯥꯁꯨ ꯏꯈꯪ ꯈꯪꯅ ꯈꯪꯂꯧ ꯂꯧꯔꯛꯏ ꯏꯃꯥ ꯂꯦꯝꯕꯤ ꯑꯃꯨꯛꯁꯨ ꯍꯣꯏꯃ ꯂꯥꯎꯏ ꯀꯅꯥꯅꯣ ꯂꯥꯎꯏꯃꯤ ꯑꯉꯧꯕꯤ ꯆꯥꯛꯈꯨꯝꯗ ꯏꯃꯥ ꯍꯥꯏꯅ ꯂꯥꯎꯕꯒꯤ ꯈꯣꯟꯖꯦꯜ ꯇꯥꯕꯗ ꯆꯥꯛꯈꯨꯝꯗ ꯄ꯭ꯔꯕ꯭ꯔꯞ ꯆꯪꯂꯛꯏ ꯍꯌꯦ ꯀꯩꯗꯧꯔꯦ ꯑꯇꯣꯝꯕꯤ ꯅꯪꯅ ꯀꯟꯅ ꯂꯥꯎꯔꯤꯕꯗꯨꯅ ꯏꯃꯥ ꯁꯤꯗ ꯑꯉꯧꯕ ꯈꯔ ꯄꯥꯏꯔꯒ ꯂꯩꯔꯦ ꯀꯗꯥꯏꯅꯣꯅꯦ ꯎꯗꯦꯅꯦ ꯏꯃꯥꯗꯤ ꯉꯥꯏꯈꯣ ꯄꯨꯗꯣꯜꯁꯦ ꯑꯃꯨꯛꯇ ꯆꯨꯈꯠꯀꯦ ꯑꯉꯧꯕꯤꯅ ꯃꯩꯗꯨ ꯆꯨꯈꯠꯂꯛꯄꯗ ꯔꯥꯁꯤ ꯂꯩꯕꯤꯅ ꯃꯃꯤꯠ ꯑꯔꯥꯎꯕ ꯑꯅꯤꯗꯨꯅ ꯉꯛꯅ ꯃꯈꯣꯏꯗ ꯌꯦꯡꯂꯝꯕꯗꯨꯗ ꯃꯃꯥ ꯃꯆꯥ ꯑꯅꯤꯗꯨ ꯈꯪꯄ꯭ꯔꯦꯛ ꯈꯪꯅ ꯏꯃꯥ ꯀꯤꯌꯦ ꯀꯩꯅꯣ ꯅꯣꯏꯅ ꯄꯪꯈꯪꯗ ꯈꯪꯉꯤ ꯑꯩꯅꯤ ꯏꯃꯥ ꯍꯩ ꯊꯣꯔꯥꯏ ꯃꯆꯥ ꯈꯪꯉꯤꯅꯦ ꯅꯠꯇꯦ ꯑꯃꯝꯕꯗꯨꯅ ꯅꯪꯗꯤ ꯀꯩꯗꯧꯔꯤꯕ ꯏꯆꯦ ꯅꯪ ꯑꯣꯏꯔꯦ ꯏꯟꯁꯥꯡ ꯁꯦꯝꯃꯤꯅꯤ ꯀꯩꯅꯣ ꯑꯩꯒꯤꯁꯦ ꯀꯨꯆꯨꯗꯨꯅ ꯃꯌꯥꯝꯗꯒꯤ ꯈꯔ ꯈꯖꯤꯛ ꯍꯦꯟꯖꯟꯅ ꯃꯝꯃꯦ ꯈꯪꯂꯤꯕꯅꯤ ꯑꯗꯨ ꯑꯣꯏꯔꯕꯗꯤ ꯃꯩꯁꯤꯗꯁꯨ ꯊꯥꯡꯒꯠꯂꯒ ꯁꯦꯝꯃꯨꯗꯅ ꯑꯗꯨꯗꯤ ꯅꯠꯇꯦ ꯃꯤ ꯄꯨꯝꯅꯃꯛ ꯅꯪꯒꯤ ꯅꯃꯤꯠ ꯑꯔꯥꯎꯕꯗꯣ ꯑꯃꯝꯕꯁꯤꯗ ꯎꯕꯗꯗꯤ ꯈꯪꯄ꯭ꯔꯦꯛ ꯈꯪꯉꯤꯅꯦ ꯑꯩꯁꯨ ꯃꯤꯍꯨꯟꯁꯦ ꯆꯦꯟꯈꯠꯈꯤꯗꯅ ꯑꯁ ꯅꯥꯇꯣꯟꯁꯤꯗ ꯍꯨꯜꯂꯦ ꯂꯦꯝꯕꯤꯅ ꯀꯥꯏꯗꯅꯣ ꯏꯃꯥ ꯑꯩꯗꯤ ꯃꯤꯠꯇꯒ ꯅꯠꯇꯤꯌꯦ ꯏꯆꯦꯒꯤ ꯃꯌꯥ ꯑꯔꯪꯕꯗꯣ ꯑꯗꯨ ꯎꯕꯗꯅꯤ ꯉꯁꯥꯏ ꯈꯪꯂꯒ ꯑꯩꯅ ꯂꯥꯎꯔꯛꯏꯗꯣ ꯔꯥꯁꯤ ꯂꯩꯕꯤ ꯁꯥꯎꯅ ꯅꯣꯏꯅ ꯃꯥꯅꯆꯥꯅꯦ ꯃꯄꯥꯟ ꯊꯣꯛꯈ꯭ꯔꯣ ꯆꯠꯂꯣ ꯅꯠꯇꯦ ꯁꯤꯕꯨ ꯑꯩꯅ ꯃꯨꯅꯤꯡꯗꯅ ꯃꯨꯔꯤꯔꯕ ꯑꯗꯨꯒꯤ ꯅꯠꯇꯦꯗ ꯏꯃꯥꯅ ꯁꯨꯝ ꯌꯥꯔꯦ ꯊꯣꯛꯈ꯭ꯔ ꯆꯠꯂꯣ ꯅꯁꯥꯁꯤꯡꯗꯣ ꯑꯝꯇ ꯌꯦꯡꯅꯤꯡꯗꯤꯌꯦ ꯇꯣꯝꯕꯤ ꯍꯩ ꯊꯣꯛꯈ꯭ꯔꯁꯤ ꯂꯥꯎ ꯍꯩ ꯅꯆꯦꯁꯦ ꯑꯃꯨꯛꯀ ꯊꯣꯛꯁꯦ ꯁꯥꯎꯔ ꯃꯥꯜꯂꯦ ꯔꯥꯁꯤ ꯂꯩꯕꯤ ꯏꯟꯁꯥꯡ ꯁꯦꯝꯂꯝꯕ ꯊꯥꯡ ꯑꯗꯨ ꯇꯥꯞ ꯄꯥꯏꯈꯠꯂꯤ ꯃꯗꯨ ꯎꯕꯗ ꯃꯃꯥ ꯃꯆꯥ ꯑꯅꯤꯗꯨ ꯆꯥꯛꯈꯨꯝꯗꯒꯤ ꯊꯨꯅ ꯈꯪꯆꯦꯟ ꯆꯦꯟꯊꯣꯛꯈ꯭ꯔꯦ ꯃꯊꯪꯒꯤ ꯅꯨꯃꯤꯠꯅꯤ ꯊꯣꯏꯍꯦꯟꯕ ꯆꯥꯛ ꯇꯣꯛꯄꯒꯤ ꯅꯨꯡꯁꯥ ꯌꯥꯏꯗꯨꯅ ꯁꯨꯃꯥꯡꯗ ꯐꯝꯂꯤ ꯃꯃꯥ ꯍꯤꯌꯥꯏꯅꯨꯁꯨ ꯃꯅꯥꯛꯇ ꯐꯤ ꯇꯥꯏꯗꯨꯅ ꯐꯝꯂꯤ ꯍꯤꯌꯥꯏꯅꯨ ꯐꯤ ꯇꯥꯏꯅ ꯏꯃꯥꯒꯤ ꯑꯆꯧꯕ ꯅꯪꯕꯨ ꯅꯨꯄꯤ ꯊꯤꯅꯕ ꯇꯧꯔꯨꯁꯤ ꯀꯩꯗꯧꯒꯦ ꯅꯅꯥꯎ ꯅꯨꯄꯥꯁꯤ ꯐꯥꯎꯕ ꯃꯆꯥꯅꯨꯄꯤ ꯑꯁꯤ ꯆꯥꯎꯔꯛꯂꯦ ꯅꯪꯕꯨ ꯅꯃꯥꯏꯗꯨ ꯏꯀꯥꯏꯗꯕ꯭ꯔꯥ ꯏꯃꯦ ꯅꯨꯄꯤ ꯀꯩꯅ ꯍꯩꯅꯗꯦꯀꯣ ꯏꯃꯥ ꯄꯜꯂꯛꯀꯅꯨ ꯍꯥꯏꯕꯤꯗꯦ ꯍꯥꯏꯅꯤꯀꯣ ꯅꯪ ꯁꯨꯛ ꯁꯥꯕ ꯁꯣꯏꯔꯣꯏꯀꯣ ꯍꯌꯦꯡ ꯍꯟꯅꯨꯔꯒ ꯁꯦꯕꯥ ꯇꯧꯕꯤꯅꯕ ꯂꯩꯇ ꯊꯤꯔꯛꯇ ꯑꯣꯟꯗꯨꯅ ꯁꯤꯕ ꯁꯣꯏꯔꯣꯏ ꯑꯁ ꯑꯣꯟꯊꯣꯛ ꯍꯩꯅꯈꯤꯔꯦ ꯏꯃꯥ ꯅꯪ ꯉꯁꯥꯏ ꯐꯧꯕꯁꯨ ꯆꯠꯂꯣ ꯑꯗꯨꯒꯅꯦ ꯑꯩꯗꯤ ꯏꯃꯧ ꯃꯁꯛ ꯐꯖꯍꯜꯂꯨ ꯍꯥꯏꯔꯤꯕꯁꯤꯅꯤ ꯅꯅꯥꯎ ꯅꯨꯄꯥꯒꯤ ꯅꯨꯄꯤꯁꯤꯗꯒꯤ ꯇꯥꯗꯕꯤ ꯏꯃꯧ ꯃꯁꯛ ꯐꯖꯕꯤꯕ ꯄꯨꯗꯨ ꯂꯥꯛꯑꯣ ꯏꯃꯧꯗꯣ ꯂꯥꯏ ꯂꯥꯠꯄꯒꯨꯝꯅ ꯏꯃꯥ ꯂꯥꯠꯀꯦ ꯂꯩꯀꯥꯏꯁꯤꯗ ꯏꯃꯧ ꯃꯁꯛ ꯐꯖꯕꯤꯗꯨ ꯄꯨꯗꯨꯅ ꯂꯦꯅ ꯆꯠꯀꯗꯧꯔꯤꯅꯤ ꯏꯃꯥ ꯅꯪ ꯍꯧꯒꯠꯀꯦꯔꯥ ꯑꯩ ꯍꯧꯒꯠꯂꯨꯔꯥ
ꯅꯆꯥꯁꯦ ꯁꯨꯝ ꯇꯥꯅꯤꯡꯗꯕ ꯂꯣꯏꯔꯕ ꯅꯠꯇ꯭ꯔꯒ ꯑꯩꯕꯨ ꯏꯇꯧ ꯊꯧꯖꯥꯜ ꯍꯣꯏꯗ ꯀꯣꯏꯔꯨꯁꯤꯔꯅꯦ ꯅꯪꯒꯤ ꯊꯧꯖꯥꯜ ꯍꯥꯏꯕ ꯀꯨ ꯁꯦꯒꯥꯏꯕ ꯃꯥꯟꯕ ꯑꯊꯤꯕꯗꯣ ꯃꯗꯨ ꯅꯠꯇ꯭ꯔꯕꯗꯤ ꯅꯪ ꯇꯤꯟꯅꯅꯕ ꯅꯃꯥꯟꯅꯕꯒ ꯑꯃꯠꯇ ꯂꯩꯇ꯭ꯔꯕ꯭ꯔꯥ ꯍꯥꯏꯕꯅꯤ ꯅꯠꯇꯦ ꯑꯩꯅ ꯅꯪꯉꯣꯟꯗ ꯃꯁꯛ ꯐꯖꯗ꯭ꯔꯕꯗꯤ ꯅꯃꯥꯟꯅꯕ ꯑꯣꯏꯔꯕꯁꯨ ꯇꯤꯟꯅꯒꯅꯨꯅ ꯍꯥꯏꯕ ꯅꯠꯇ꯭ꯔꯥ ꯏꯕ ꯑꯁ ꯏꯃꯥ ꯇꯣꯟ ꯅꯨꯡꯉꯥꯏꯈꯤꯗ꯭ꯔꯦ ꯏꯃꯥꯅꯕꯨ ꯃꯁꯛ ꯐꯖꯗ꯭ꯔꯗꯤ ꯇꯤꯟꯅꯒꯅꯨꯏ ꯅꯠꯇꯦ ꯏꯃꯥꯅ ꯃꯁꯛ ꯐꯖꯕꯁꯨ ꯌꯥꯝ ꯄꯥꯝꯂꯒꯅ ꯀꯩꯒꯤ ꯑꯩꯈꯣꯏ ꯄꯥꯕ ꯑꯃꯥꯡꯁꯪ ꯃꯥꯟꯕꯁꯤ ꯂꯩꯔꯛꯏꯅꯣ ꯃꯣꯏꯔꯥꯡ ꯈꯝꯕ ꯃꯥꯟꯕꯗ ꯂꯩꯔꯝꯃꯨ ꯌꯥꯗ꯭ꯔꯣ ꯇꯨꯡꯗꯒꯤ ꯃꯄꯥ ꯆꯥꯎꯕꯅ ꯇꯥꯔꯗꯨꯅ ꯀꯔꯤ ꯑꯩꯕꯨ ꯑꯃꯥꯡꯁꯪ ꯃꯥꯟꯕ ꯀꯀꯥꯏꯗꯅ ꯊꯣꯔꯥꯕꯤꯒꯤ ꯃꯁꯥ ꯅꯪꯗ ꯍꯥꯠꯂꯒꯦ ꯆꯥꯎꯕ ꯃꯈꯣꯡꯗ ꯇꯣꯡꯂꯤꯕ ꯐꯤꯅꯥꯠ ꯑꯗꯨ ꯂꯧꯊꯣꯛꯂꯒ ꯃꯆꯥꯅꯨꯄꯥꯗ ꯀꯟꯕ ꯍꯧꯔꯛꯏ ꯀꯩꯅꯣ ꯕꯥꯕꯥ ꯅꯥꯏꯅꯦ ꯇꯧꯔꯛꯀꯅꯨ ꯐꯨꯔꯛꯀꯅꯨ ꯃꯤ ꯕꯥꯕꯥ ꯍꯤꯌꯥꯏ ꯅꯨꯄꯥ ꯈꯠꯅ ꯀꯔꯤꯅꯣ ꯃꯄꯥ ꯅꯆꯥꯅꯨꯄꯥꯁꯦ ꯃꯈꯣꯏ ꯃꯄꯥꯒꯤ ꯑꯃꯥꯡꯕ ꯅꯦꯜꯂꯨꯏ ꯍꯥꯏꯕꯁꯨ ꯈꯪꯗꯕ ꯐꯤꯅꯥꯠ ꯑꯗꯨꯅ ꯀꯜꯂꯤꯕꯗꯨꯕꯨ ꯅꯠꯇꯦ ꯏꯆꯥꯁꯤ ꯅꯝꯊꯤꯕ ꯇꯥꯔꯦꯃꯤ ꯑꯃꯇ ꯇꯣꯛꯄꯤꯌꯨ ꯀꯩꯗꯧꯒꯦ ꯊꯣꯏꯍꯦꯟꯕ ꯃꯄꯥꯅ ꯐꯨꯔꯤꯕꯗꯨꯗꯒꯤ ꯅꯥꯟꯊꯣꯔꯛꯂꯒ ꯊꯣꯡꯒꯥꯜꯂꯣꯝꯗ ꯈꯪꯆꯦꯟ ꯆꯦꯟꯈꯤ ꯆꯥꯎꯕꯅ ꯍꯩ ꯊꯤꯒꯣꯝꯁꯪ ꯃꯥꯟꯕ ꯅꯪ ꯍꯟꯗꯦꯜꯂꯛꯈꯤꯅꯤꯗꯅ ꯍꯦ ꯑꯩꯕꯨ ꯑꯃꯥꯡꯁꯪ ꯃꯥꯜꯂꯤ ꯀꯀꯥꯏꯗꯅ ꯈꯪꯂꯣꯏꯗ꯭ꯔꯗꯣ ꯁꯣꯝꯗ ꯊꯣꯏꯍꯦꯟꯕ ꯃꯌꯨꯝꯗꯒꯤ ꯊꯣꯔꯛꯂꯒ ꯃꯇꯥꯎ ꯊꯧꯖꯥꯜꯒꯤꯗ ꯂꯥꯛꯂꯝꯃꯤ ꯊꯧꯖꯥꯜ ꯃꯐꯤ ꯅꯥꯟꯅ ꯁꯦꯠꯇꯨꯅ ꯎꯈꯣꯡꯇꯦꯟ ꯑꯗꯨꯗ ꯊꯦꯠꯂꯤꯕ ꯁꯛꯌꯦꯡ ꯃꯤꯡꯁꯦꯜ ꯑꯗꯨ ꯌꯦꯡꯗꯨꯅ ꯃꯀꯦ ꯁꯦꯝꯗꯨ ꯂꯩꯔꯝꯃꯤ ꯊꯣꯏꯍꯦꯟꯕꯅ ꯏꯇꯥꯎ ꯇꯨꯅꯥꯟꯕ ꯀꯗꯥꯏ ꯆꯠꯇꯣꯏꯅꯣ ꯃꯀꯦ ꯁꯦꯝꯂꯒ ꯑꯃꯨꯛ ꯂꯩꯔꯝꯃꯤꯁꯤꯕꯣ ꯏꯁꯥꯅ ꯑꯣꯏꯕꯤ ꯃꯍꯥꯛꯄꯨ ꯎꯅꯔꯨꯒꯦꯅꯤ ꯏꯇꯥꯎ ꯊꯣꯏꯍꯦꯟꯕ ꯁꯨꯛꯇꯣꯛꯂꯒ ꯅꯁꯛꯇꯨꯒ ꯍꯩꯅꯗꯦꯀꯣ ꯊꯧꯖꯥꯜ ꯃꯤꯁꯤ ꯈꯠꯆꯤꯜꯂꯛꯂꯒ ꯈꯔ ꯇꯧꯔꯛꯀꯅꯤ ꯐꯪꯗꯝꯅꯤꯅ ꯅꯪꯒꯤ ꯆꯥꯛꯄꯨ ꯇꯥꯝꯅꯤꯅꯦ ꯆꯥꯝꯅꯤ ꯋꯥꯔꯦꯗ ꯁꯩ ꯇꯧꯋꯩꯕ ꯊꯣꯏꯍꯦꯟꯕ ꯑꯩꯅ ꯌꯦꯡꯅꯤꯡꯕ ꯃꯤ ꯑꯃꯇꯗꯤ ꯏꯁꯣꯔ ꯅꯪꯅ ꯂꯩꯔꯝꯂꯦꯟꯗꯒꯤ ꯊꯥꯕꯤꯔꯛꯎꯕ ꯑꯁꯨꯛ ꯐꯖꯈ꯭ꯔꯕ ꯑꯩꯈꯣꯏꯁꯦ ꯌꯦꯡꯅꯤꯡꯗ꯭ꯔꯕꯅꯤꯅ ꯅꯍꯥꯟꯒꯤ ꯃꯩꯇꯥꯟ ꯃꯥꯟꯕꯤꯗꯨ ꯑꯣꯏꯅ ꯌꯦꯡꯅꯤꯡꯂꯝꯒꯅꯤ ꯅꯪꯗꯤ ꯊꯣꯏꯍꯦꯟꯕ ꯅꯣꯛꯐꯦꯠꯀ ꯇꯧꯅ ꯍꯣꯏꯅꯤ ꯏꯇꯥꯎ ꯅꯪ ꯅꯥꯔꯒ ꯅꯤꯡꯁꯤꯡꯂꯛꯏ ꯑꯩꯁꯦ ꯃꯗꯨꯒꯤ ꯔꯥꯁꯤ ꯂꯩꯕꯤꯗꯣ ꯁꯨꯝ ꯇꯤꯟꯅꯅꯤꯡꯕ ꯑꯃꯕꯨ ꯐꯥꯎꯔꯤ ꯌꯥꯝ ꯆꯝꯕ ꯃꯥꯜꯂꯤ ꯃꯥꯗꯣ ꯑꯩꯗꯤ ꯉꯝꯖꯔꯣꯏꯀꯣ ꯇꯤꯟꯅꯒꯦ ꯍꯥꯏꯔꯁꯨ ꯅꯪꯅ ꯊꯟ ꯇꯤꯟꯅꯖꯧ ꯑꯩꯕꯨ ꯅꯪꯉꯣꯟꯗ ꯅꯪꯒ ꯇꯤꯟꯅꯍꯟꯅꯤ ꯀꯥꯏꯅꯒ ꯍꯥꯏꯈ꯭ꯔꯕꯣ ꯁꯛꯇꯥꯁꯤꯗꯤ ꯕꯤꯔꯤ ꯆꯥꯛꯄ ꯂꯣꯏꯗꯕ ꯍꯦꯛ ꯃꯥꯜꯂꯗꯅ ꯑꯩꯕꯨ ꯕꯤꯔꯤ ꯃꯥꯜꯂꯤ ꯀꯥꯏꯅ ꯅꯪꯗꯤ ꯐꯖꯔꯦ ꯆꯨꯝ ꯑꯉꯧꯕ ꯍꯦꯛ ꯃꯥꯜꯂꯗꯅ ꯊꯣꯏꯍꯦꯟꯕ ꯅꯣꯛꯃꯤ ꯑꯗꯨ ꯏꯇꯥꯎ ꯅꯪ ꯅꯨꯄꯤꯗꯣ ꯀꯣꯟꯅ ꯎꯅꯔꯣ ꯔꯥꯁꯤ ꯂꯩꯕꯤ ꯍꯣꯏꯒꯤ ꯂꯩꯀꯥꯏꯗ ꯃꯣꯏꯗ ꯑꯣꯏꯅ ꯆꯧꯁꯦꯕ ꯊꯧꯖꯥꯜ ꯊꯣꯏꯍꯦꯟꯕꯗ ꯄꯩꯅ ꯌꯦꯡꯂꯒ ꯀꯌꯥꯗ ꯉꯝꯂꯤꯕꯅꯤ ꯌꯦꯡꯉꯨꯅꯦ ꯃꯤ ꯅꯨꯄꯤ ꯎꯅꯕ ꯆꯠꯅꯕ ꯍꯥꯏꯗꯅ ꯉꯁꯥꯏ ꯅꯣꯡꯉꯥꯜꯂꯛꯄꯗꯒꯤ ꯃꯀꯦꯒ ꯁꯦꯝꯂꯤꯕ ꯑꯩꯁꯤꯕꯨ ꯃꯥꯅ ꯏꯔꯥꯏ ꯂꯥꯏꯅꯒ ꯎꯅꯔꯨꯔꯅꯨ ꯑꯗꯨꯒ ꯃꯩꯇꯥꯟ ꯃꯥꯟꯕꯤꯗꯨꯒꯤ ꯑꯁ ꯉꯥꯡꯗ ꯂꯩꯔꯅꯨꯕ ꯂꯥꯛꯇꯨꯝ ꯂꯥꯎꯁꯤ ꯃꯇꯝꯁꯤ ꯊꯦꯡꯒꯅꯤꯕ ꯑꯁꯨꯝꯅ ꯃꯇꯥꯎ ꯑꯅꯤꯗꯨ ꯄꯨꯟꯅ ꯔꯥꯁꯤ ꯂꯩꯕꯤ ꯍꯣꯏꯒꯤ ꯂꯩꯀꯥꯏꯗ ꯂꯥꯛꯂꯝꯃꯤ ꯊꯣꯏꯍꯦꯟꯕ ꯃꯥꯒꯤ ꯃꯃꯤꯠꯇꯗꯤ ꯃꯌꯥꯝꯅ ꯊꯤ ꯍꯥꯏꯅ ꯍꯥꯏꯅꯔꯤꯕ ꯔꯥꯁꯤ ꯂꯩꯕꯤ ꯑꯁꯤꯕꯨ ꯃꯥꯒꯤ ꯃꯃꯤꯠꯇꯗꯤ ꯔꯥꯁꯤ ꯌꯥꯝꯅ ꯂꯩꯔꯒ ꯐꯖꯕ ꯍꯥꯏꯕꯗꯨ ꯑꯣꯏꯈ꯭ꯔꯦ ꯃꯁꯤꯅꯤ ꯃꯤꯒꯤ ꯃꯤꯠ ꯃꯥꯟꯅꯗꯦ ꯍꯥꯏꯕꯗꯣ ꯑꯅꯤꯗꯨ ꯄꯨꯈ꯭ꯔꯤ ꯂꯩꯔꯤꯕꯗꯨꯒꯤ ꯅꯥꯀꯜꯗ ꯍꯧꯔꯤꯕ ꯎꯄꯥꯝꯕꯤꯗꯨꯒꯤ ꯃꯔꯨꯝꯗ ꯐꯝꯂꯒ ꯔꯥꯁꯤ ꯂꯩꯕꯤ ꯊꯣꯛꯂꯛꯄ ꯉꯥꯏꯔꯤ ꯇꯥꯟ ꯆꯥꯅꯕ ꯍꯥꯏꯗꯨꯅꯤ ꯔꯥꯁꯤ ꯂꯩꯕꯤꯒ ꯊꯣꯏꯕꯤꯒꯁꯨ ꯃꯈꯨꯠꯇ ꯃꯌꯣꯝ ꯑꯃꯃꯝ ꯄꯥꯏꯗꯨꯅ ꯂꯥꯛꯂꯤꯕꯗꯨ ꯊꯣꯏꯍꯦꯟꯕꯅ ꯎꯔꯗꯨꯅ ꯐꯝꯂꯝꯕꯗꯒꯤ ꯍꯧꯒꯠꯂꯛꯂꯒ ꯔꯥꯁꯤ ꯂꯩꯕꯤ ꯍꯣꯏꯒꯤ ꯃꯅꯥꯛꯇ ꯆꯪꯁꯤꯟꯗꯨꯅ ꯏꯆꯟ ꯀꯥꯏ ꯆꯠꯇꯣꯏꯅꯣ ꯊꯣꯏꯕꯤꯅ ꯅꯍꯥꯟꯒꯤ ꯏꯇꯥꯅ ꯊꯦꯡꯖꯤꯟꯈꯤꯕꯗꯨ ꯅꯠꯇ꯭ꯔꯣ ꯃꯥꯅꯤ ꯔꯥꯁꯤ ꯂꯩꯕꯤ ꯇꯞꯅ ꯅꯨꯃꯤꯠꯇꯣ ꯑꯩ ꯇꯁꯦꯡꯅ ꯎꯍꯧꯗꯕꯅꯤ ꯏꯕꯣꯡ ꯁꯥꯎꯅꯨꯀꯣ ꯊꯣꯏꯍꯦꯟꯕ ꯅꯣꯛꯐꯦꯠ ꯇꯧꯅ ꯁꯥꯎꯗꯦꯗ ꯑꯗꯣ ꯏꯆꯜꯒꯤ ꯃꯤꯡꯕꯨ ꯀꯔꯤ ꯀꯧꯒꯦ ꯑꯩꯗꯤ ꯊꯣꯏꯍꯦꯟꯕ ꯀꯧꯏ ꯑꯩꯒꯤꯅ ꯊꯣꯏꯕꯤ ꯑꯗꯨꯒ ꯏꯇꯥꯁꯤꯒꯤꯅ ꯔꯥꯁꯤ ꯂꯩꯕꯤ ꯀꯧꯕꯅꯤ ꯑꯣ ꯑꯗꯣ ꯔꯥꯁꯤ ꯂꯩꯕꯤꯁꯤ ꯁꯛꯀ ꯃꯤꯡꯒ ꯌꯥꯝ ꯆꯥꯅꯩ ꯔꯥꯁꯤ ꯂꯩꯕꯤ ꯏꯀꯥꯏꯅ ꯂꯨꯞꯊꯗꯨꯅ ꯂꯩ ꯊꯣꯏꯕꯤꯅ ꯑꯩꯈꯣꯏꯒꯤ ꯃꯤꯡꯗꯤ ꯈꯪꯂꯦ ꯑꯗꯣ ꯏꯕꯨꯡꯒꯤ ꯃꯤꯡꯗꯤ ꯀꯔꯤ ꯀꯧꯒꯦ ꯊꯣꯏꯍꯦꯟꯕꯅ ꯊꯣꯏꯍꯦꯟꯕ ꯀꯧꯏ ꯑꯗꯣ ꯏꯆꯟ ꯁꯨꯝ ꯈꯪꯅꯁꯦ ꯌꯥꯕ ꯅꯠꯇ꯭ꯔꯣ ꯊꯣꯏꯕꯤꯅ ꯌꯥꯏ ꯏꯕꯨꯡ ꯑꯗꯣ ꯅꯍꯥꯟꯒꯤ ꯅꯃꯥꯟꯅꯕ ꯀꯣꯛꯆꯥꯛꯇꯨꯗꯤ ꯌꯥꯎꯔꯛꯇ꯭ꯔꯣ ꯃꯗꯨꯒꯤ ꯃꯤꯗꯣ ꯄꯨꯜꯂꯨꯅꯨ ꯁꯛꯇꯥꯗꯣ ꯅꯨꯡꯁꯤꯗꯦꯕ ꯊꯣꯏꯍꯦꯟꯕ ꯅꯣꯛꯂꯒ ꯌꯥꯎꯔꯛꯏ ꯇꯨ ꯑꯥꯗ ꯂꯩ ꯁꯤ ꯍꯥꯏꯗꯨꯅ ꯊꯣꯏꯍꯦꯟꯕ ꯊꯧꯖꯥꯜ ꯂꯩꯔꯤꯕ ꯗꯣꯝꯗ ꯃꯈꯨꯠ ꯊꯦꯛꯂꯤ ꯊꯣꯏꯕꯤ ꯁꯨꯛꯇꯣꯛꯂꯒ ꯁꯛꯇꯥꯁꯤꯗꯤ ꯂꯥꯏꯃ ꯅꯨꯡꯁꯤꯗꯦ ꯊꯧꯖꯥꯜꯅ ꯀꯩꯅꯣ ꯑꯁꯤꯒꯤ ꯉꯄꯥꯏ ꯃꯥꯟꯕꯤꯁꯤꯅ ꯑꯩꯉꯣꯟꯗ ꯌꯦꯡꯂꯒ ꯁꯨꯛꯇꯣꯛꯏꯁꯤꯅ ꯅꯠꯇꯦ ꯃꯥꯏꯁꯤꯕꯨ ꯑꯩ ꯄꯥꯝꯃꯤ ꯖꯥꯠꯂꯣ ꯑꯗꯨꯁꯨ ꯃꯥꯟꯗꯦ ꯄꯥꯝꯕ ꯑꯣꯏꯔꯕꯗꯤ ꯅꯨꯡꯁꯤꯅ ꯌꯦꯡꯂꯛꯀꯗꯕꯅꯤ ꯃꯁꯤꯗꯤ ꯑꯔꯩꯕ ꯃꯈꯩ ꯁꯨꯛꯇꯣꯛꯂꯒ ꯌꯦꯡꯉꯛꯄꯅꯦꯕ ꯑꯁꯨꯝꯅ ꯃꯨꯔꯨꯝ ꯁꯣꯜꯂꯤꯉꯩ ꯊꯣꯏꯍꯦꯟꯕꯁꯨ ꯂꯥꯛꯂꯦ ꯍꯜꯂꯁꯤ ꯇꯥꯎ ꯍꯌꯦꯡꯃꯨꯛ ꯂꯥꯛꯑꯁꯤ
ꯀꯩꯅꯣ ꯑꯩꯁꯤꯕꯨ ꯍꯌꯦꯡꯃꯨꯛ ꯂꯥꯛꯈꯤꯗꯣꯏꯔꯣ? ꯍꯌꯦꯡꯗꯤ ꯁꯤꯡꯖꯨꯒ ꯆꯥꯗꯣꯏꯅꯤ ꯃꯣꯏꯒ꯫ ꯊꯧꯖꯥꯜ ꯉꯛꯅ ꯌꯥꯝ ꯍꯦꯟꯖꯤꯜꯂꯤꯅ ꯅꯪꯗꯤ꯫ ꯅꯠꯇꯦ ꯅꯪꯒꯤꯁꯤ ꯏꯇꯥꯎ ꯃꯩꯇꯥꯟꯁꯤ ꯇꯁꯦꯡꯅ ꯅꯪꯅ ꯄꯥꯝꯃꯤꯔꯥꯏꯃꯦ? ꯈꯪꯗꯦꯗ ꯄꯥꯝꯃꯤꯔꯥ ꯄꯥꯝꯗ꯭ꯔꯤꯔꯥ ꯒ꯭ꯌꯥꯟꯒ ꯇꯥꯗꯦ ꯑꯩꯁꯨ꯫ ꯑꯗꯣ ꯃꯁꯤ ꯂꯦꯞꯇꯤ ꯌꯥꯝ ꯂꯦꯞꯄꯤ, ꯋꯥꯒꯁꯤ ꯀꯌꯥ ꯉꯥꯡꯗꯦꯕ꯫ ꯏꯇꯥꯎ ꯅꯪꯒꯤ ꯃꯤꯠꯁꯤꯗꯤ ꯑꯌꯥꯕ ꯃꯤꯠꯅꯤ꯫ ꯑꯗꯣ ꯅꯪ ꯑꯁꯤꯒꯤ ꯃꯩꯇꯥꯟꯁꯦ ꯅꯨꯡꯗꯤ ꯅꯨꯡꯁꯤꯔꯨꯅꯨꯀꯣ꯫ ꯅꯣꯏ ꯏꯃꯥꯅ ꯐꯖꯕꯗ ꯉꯥꯎꯔꯤꯗꯨꯒ ꯅꯪꯅ ꯑꯁꯤꯒ ꯂꯧꯔꯗꯤ ꯅꯣꯏ ꯏꯃꯥꯗꯤ ꯁꯣꯔ ꯊꯤꯡꯈꯤꯗꯅꯕ ꯀꯨ ꯃꯅꯨꯡꯗ ꯍꯤꯞꯄ ꯁꯣꯏꯔꯣꯏ꯫ ꯑꯁ ꯇꯥꯅꯤꯡꯗꯦ, ꯃꯁꯤ ꯋꯥꯅꯤ ꯀꯥꯟꯗꯦ, ꯑꯗꯨꯏ ꯁꯔꯨꯛ ꯌꯨꯝ ꯍꯟꯅꯕ ꯇꯧꯁꯤ꯫ ꯑꯁꯨꯝꯅ ꯃꯇꯝ ꯈꯔꯒꯤ ꯃꯇꯨꯡ ꯊꯣꯏꯍꯦꯟꯕ ꯔꯥꯁꯤ ꯂꯩꯕꯤ ꯍꯣꯏꯒꯤ ꯂꯩꯀꯥꯏꯗ ꯆꯠꯇꯨꯅ ꯔꯥꯁꯤ ꯂꯩꯕꯤꯒ ꯇꯣꯏꯅ ꯄꯨꯟꯕ ꯈꯣꯠꯄ ꯁꯨꯝ ꯇꯧꯔꯛꯄꯗꯒꯤ ꯔꯥꯁꯤ ꯂꯩꯕꯤꯕꯨ ꯅꯨꯡꯁꯤꯕ ꯐꯥꯎꯔꯛꯇꯨꯅ ꯑꯅꯤꯗꯨ ꯅꯨꯡꯁꯤꯅꯔꯝꯃꯤ꯫ ꯊꯧꯖꯥꯜꯅꯗꯤ ꯍꯤꯌꯥꯏꯅꯨꯒꯤ ꯃꯇꯧ ꯈꯪꯕꯅ ꯐꯅ ꯀꯟꯅꯗꯤ ꯈꯥꯝꯖꯕꯅꯤ, ꯑꯗꯨꯕꯨ ꯅꯨꯡꯁꯤꯕ ꯍꯥꯏꯁꯤꯗꯤ ꯅꯨꯡꯁꯤꯕꯅꯤ꯫ ꯅꯨꯡꯁꯤꯕꯅ ꯊꯣꯏꯍꯦꯟꯕ ꯃꯥꯗꯤ ꯃꯤꯠ ꯇꯥꯡꯍꯟꯈ꯭ꯔꯦ꯫ ꯃꯥꯒꯤ ꯃꯤꯠꯇꯗꯤ ꯔꯥꯁꯤ ꯂꯩꯕꯤ ꯑꯁꯤꯗꯒꯤ ꯍꯦꯟꯕ ꯂꯩꯇ꯭ꯔꯤ꯫ ꯊꯥ ꯈꯔꯒꯤ ꯃꯇꯨꯡꯅꯤ ꯅꯣꯡꯃ ꯅꯨꯃꯤꯗꯥꯡ ꯑꯃ ꯊꯣꯏꯍꯦꯟꯕ ꯊꯦꯡꯂ ꯐꯥꯎꯕ ꯃꯌꯨꯝꯗ ꯍꯟꯖꯤꯜꯂꯛꯂꯝꯗꯦ꯫ ꯃꯁꯤꯗ ꯃꯃꯥ ꯍꯤꯌꯥꯏꯅꯨꯅ ꯃꯤꯄꯥꯏꯅ ꯃꯄꯨꯔꯣꯏꯕꯗ ꯍꯥꯏ, "ꯃꯈꯣꯏ ꯃꯄꯥ, ꯀꯔꯤꯅꯣ ꯅꯆꯥꯅꯨꯄꯥꯁꯤꯅ ꯍꯧꯖꯤꯛ ꯐꯥꯎꯕ ꯌꯨꯝꯗ ꯍꯟꯖꯤꯜꯂꯛꯇ꯭ꯔꯤꯕꯁꯤꯕꯣ? ꯅꯠꯇꯦ ꯑꯁꯥꯏ ꯐꯥꯎꯕꯗꯪ ꯊꯣꯛꯂꯒ ꯌꯦꯡꯂꯨꯁꯤꯔꯥꯏꯃꯦ?" ꯆꯥꯎꯕꯅ, "ꯃꯥꯏꯅ ꯍꯟꯖꯔꯛꯀꯅꯤꯗ ꯃꯃꯥ, ꯉꯥꯏꯍꯥꯛꯇꯪꯒ ꯌꯦꯡꯈꯤꯁꯤ꯫ ꯀꯩꯗꯧꯒꯦ ꯅꯪꯕꯨ ꯏꯪꯅꯒ ꯏꯪꯕꯁꯤꯗ ꯃꯄꯥꯟ ꯊꯣꯛꯄ ꯇꯟ ꯇꯧꯏꯅꯦ?" ꯍꯤꯌꯥꯏꯅꯨ ꯁꯥꯎꯔꯞꯅ, "ꯀꯔꯤ ꯃꯄꯥꯅꯣ ꯅꯪꯕꯣ? ꯃꯆꯥꯅꯨꯄꯥꯅ ꯍꯜꯂꯛꯇ꯭ꯔꯒ ꯀꯔꯤꯃꯇ ꯊꯋꯥꯏ ꯋꯥꯗꯨꯅ ꯂꯩꯕ ꯉꯝꯕꯁꯤꯕꯣ? ꯀꯥꯟꯅꯗꯦ, ꯍꯅꯨꯕ ꯈꯛꯇ ꯅꯪꯉꯣꯟꯗ ꯍꯥꯏꯗꯨꯅ ꯑꯗꯨꯒꯤ ꯁꯔꯨꯛ ꯏꯆꯥꯅꯨꯄꯥ ꯇꯣꯝꯕꯗ ꯍꯥꯏꯔꯨꯈꯤꯒꯦ." ꯇꯥꯟꯖꯥꯗꯨꯗ ꯃꯃꯥꯡ ꯊꯣꯡꯗꯨ ꯀꯜꯂꯞꯅ ꯊꯤꯜꯂꯛꯏ꯫ "ꯏꯃꯥ, ꯇꯥꯕ꯭ꯔꯣ? ꯏꯃꯧ, ꯊꯣꯡꯁꯦ ꯑꯝꯇ ꯍꯥꯡꯉꯣ, ꯑꯩ ꯍꯜꯂꯛꯏ." ꯍꯟꯗꯤ ꯍꯜꯂ ꯃꯥꯜꯂꯦ꯫ "ꯍꯣ ꯇꯥꯔꯦ ꯇꯥꯔꯦ, ꯏꯃꯥ ꯂꯥꯛꯑꯦ ꯏꯃꯥ ꯂꯥꯛꯑꯦ." ꯍꯤꯌꯥꯏꯅꯨ ꯊꯣꯡꯗꯣ ꯍꯥꯡꯗꯣꯛꯏ꯫ "ꯅꯪꯕꯨ ꯉꯁꯤꯗꯤ ꯊꯦꯡꯉꯤꯗ." ꯊꯣꯏꯍꯦꯟꯕ ꯏꯀꯥꯏꯔꯞ ꯇꯧꯅ, "ꯌꯥꯗ ꯇꯧꯏꯅꯤ ꯏꯃꯥ." "ꯍꯣꯏꯁꯤ ꯍꯣꯏꯁꯤ, ꯏꯃꯨꯡꯗ ꯆꯪꯂꯨ, ꯃꯄꯥꯟꯁꯤꯗ ꯁꯨꯝ ꯂꯦꯞꯂꯒ ꯂꯩꯌꯦ ꯏꯪꯅꯒ ꯏꯪꯕꯁꯤꯗ." ꯊꯣꯏꯍꯦꯟꯕ ꯇꯞꯅ, "ꯏꯃꯥ, ꯃꯤ ꯍꯦꯜꯂꯛꯏ, ꯇꯨꯡꯗ ꯌꯥꯎꯔꯤ." ꯍꯤꯌꯥꯏꯅꯨ ꯉꯛꯅ, "ꯀꯔꯤ ꯃꯤ ꯍꯦꯜꯂꯛꯑꯦ ꯍꯥꯏꯕ? ꯅꯠꯇꯦ ꯅꯪꯒꯤꯁꯤꯕꯨ ꯏꯃꯧ ꯄꯨꯔꯛꯂꯤꯕꯔꯣ?" ꯊꯣꯏꯍꯦꯟꯕ ꯏꯀꯥꯏꯔꯞ ꯇꯧꯅ, "ꯍꯣꯏ ꯏꯃꯥ." ꯍꯤꯌꯥꯏꯅꯨ ꯍꯔꯥꯎꯅ, "ꯃꯈꯣꯏ ꯃꯄꯥ, ꯇꯥꯕꯤꯔꯤꯕꯔꯣ? ꯅꯆꯥꯅꯨꯄꯥꯅ ꯅꯃꯧ ꯃꯁꯛ ꯐꯖꯕꯤ ꯄꯨꯔꯛꯂꯦ." "ꯃꯧ ꯑꯇꯣꯝꯕꯤ, ꯇꯥꯕ꯭ꯔꯅꯦ ꯅꯣꯏꯕꯣ? ꯅꯇꯩ ꯅꯨꯄꯤ ꯆꯦꯜꯂꯦꯅꯦ, ꯅꯆꯦ ꯃꯁꯛ ꯐꯖꯕꯤ ꯄꯨꯔꯛꯑꯦ, ꯌꯦꯡꯉꯨ ꯂꯥꯎꯅꯤ ꯅꯣꯏꯕꯣ." ꯆꯥꯎꯕꯁꯨ ꯊꯣꯔꯛꯂꯒ, "ꯀꯔꯤ ꯍꯥꯏꯕꯅꯣ ꯃꯃꯥ ꯅꯪꯒꯤꯗꯨꯕꯣ?" "ꯅꯆꯥꯅꯨꯄꯥꯅ ꯅꯃꯧ ꯐꯖꯕꯤ ꯄꯨꯔꯛꯂꯦ ꯍꯥꯏꯕ." "ꯍꯥ, ꯆꯨꯝꯂꯕ꯭ꯔꯅꯦ ꯃꯃꯥ? ꯃꯧꯗꯤ ꯎꯗꯦꯅ ꯑꯩꯕꯣ." ꯍꯤꯌꯥꯏꯅꯨ ꯃꯆꯥꯅꯨꯄꯥꯗ, "ꯑꯆꯧꯕ, ꯀꯗꯥꯏ ꯑꯩꯒꯤ ꯏꯃꯧ ꯐꯖꯕꯤꯗꯤ?" ꯊꯣꯏꯍꯦꯟꯕ ꯃꯁꯥꯗ ꯈꯔ ꯆꯠꯊꯣꯛꯏ꯫ "ꯏꯃꯥ, ꯇꯨ ꯅꯃꯧ ꯅꯨꯄꯤ." "ꯀꯔꯤꯅꯣꯅꯦ ꯑꯆꯧꯕ? ꯏꯃꯥꯗꯤ ꯏꯃꯧꯕꯨ ꯎꯗꯦꯅꯦ, ꯅꯠꯇꯦ ꯑꯩꯕꯨ ꯀꯔꯤꯅꯣ ꯁ꯭ꯋꯥꯏꯗ ꯑꯃꯝꯕ ꯃꯔꯛꯁꯤꯗ ꯐꯤ ꯑꯉꯥꯡꯕ ꯃꯆꯨ ꯈꯔ ꯄꯥꯏꯔꯤꯁꯤꯕꯣ? ꯅꯠꯇꯦ ꯅꯪꯒꯤꯁꯤꯕꯨ ꯏꯃꯥꯗ ꯁꯥꯟꯅꯔꯤꯕ꯭ꯔꯥ ꯍꯥꯏ ꯋꯥꯅꯤ." ꯊꯣꯏꯍꯦꯟꯕꯅ, "ꯔꯥꯁꯤ ꯂꯩꯕꯤ, ꯏꯃꯥꯗ ꯈꯨꯔꯨꯝꯃꯨ." ꯔꯥꯁꯤ ꯂꯩꯕꯤ ꯃꯌꯥꯗꯨ ꯈꯖꯤꯛ ꯎꯠꯇꯨꯅ ꯅꯣꯛꯂꯒ ꯅꯣꯟꯊꯒꯦ ꯇꯧꯏ꯫ ꯍꯤꯌꯥꯏꯅꯨ ꯏꯈꯪ ꯈꯪꯅ, "ꯃꯣꯏ ꯃꯄꯥ, ꯀꯔꯤꯅꯣꯃ ꯂꯩꯔꯦ ꯁꯤꯗ, ꯌꯥꯁꯨ ꯃꯥꯜꯂꯤ, ꯀꯧꯔꯣꯛ ꯉꯧꯏ, ꯁ꯭ꯋꯥꯏꯗ ꯀꯣꯏꯄꯥꯏ ꯄꯥꯏꯗꯅ ꯂꯩꯔꯦ꯫ ꯃꯣꯏ ꯃꯄꯥ, ꯂꯥꯏ ꯐꯠꯇꯕ ꯑꯣꯏꯔꯝꯒꯅꯤ, ꯁꯨꯝꯖꯤꯠꯇꯣ ꯑꯃꯨꯛꯇ ꯄꯨꯊꯣꯛꯄꯤꯔꯛꯑꯣ, ꯂꯥꯏ ꯐꯠꯇꯕꯁꯦ ꯃꯌꯥꯡꯂꯦꯟ ꯑꯁꯤꯗ ꯁꯨꯝꯖꯤꯠꯅ ꯀꯜꯂꯒ ꯑꯃꯨꯛꯇ ꯇꯥꯟꯒꯦ." ꯊꯣꯏꯍꯦꯟꯕ ꯃꯃꯥꯒꯤ ꯋꯥꯗꯨ ꯇꯥꯕꯗ ꯁꯣꯏꯅꯕ ꯇꯥꯔꯦ ꯈꯟ ꯔꯥꯁꯤ ꯂꯩꯕꯤꯒꯤ ꯈꯨꯗꯥꯡꯗꯨ ꯄꯥꯏꯗꯨꯅ ꯏꯃꯨꯡꯂꯣꯝꯗ ꯄꯨꯁꯤꯜꯂꯛꯏ꯫ ꯉꯁꯥꯏ ꯃꯈꯩ ꯔꯥꯁꯤ ꯂꯩꯕꯤꯒꯤ ꯀꯨꯆꯨꯅ ꯃꯝꯃꯒ ꯑꯃꯝꯕ ꯃꯔꯛ ꯑꯗꯨꯗ ꯂꯩꯕꯗꯨꯗ ꯎꯔꯨꯗꯕꯅꯤ꯫ ꯍꯧꯖꯤꯛ ꯊꯥꯎꯃꯩ ꯃꯉꯥꯜꯗ ꯂꯦꯞꯂꯔꯕꯁꯤꯗꯗꯤ ꯔꯥꯁꯤ ꯂꯩꯕꯤꯒꯤ ꯃꯁꯛꯇꯨ ꯃꯌꯦꯛ ꯁꯦꯡꯅ ꯎꯔꯦ꯫ ꯍꯤꯌꯥꯏꯅꯨꯗꯤ ꯔꯥꯁꯤ ꯂꯩꯕꯤꯒꯤ ꯃꯁꯛꯇꯨ ꯎꯕꯗ ꯒ꯭ꯌꯥꯟ ꯃꯥꯡꯅ ꯂꯩꯃꯥꯏꯗ ꯂꯦꯛꯊꯈ꯭ꯔꯦ꯫ ꯆꯥꯎꯕ ꯄꯥꯈꯠꯅ, "ꯍꯩ ꯑꯆꯧꯕ, ꯅꯃꯥꯁꯤ ꯋꯥꯟꯊꯈ꯭ꯔꯦ, ꯏꯁꯤꯡ ꯈꯤꯇ ꯄꯨꯔꯧꯅꯤ ꯅꯣꯏꯕꯣ." ꯊꯣꯏꯍꯦꯟꯕ ꯆꯥꯛꯈꯨꯝꯗ ꯄ꯭ꯔꯕꯞ ꯆꯦꯟꯁꯤꯟꯗꯨꯅ ꯏꯁꯤꯡ ꯂꯧꯔꯒ ꯃꯃꯥꯒꯤ ꯃꯀꯣꯛꯇ ꯊꯥꯗꯨꯅ ꯒ꯭ꯌꯥꯟ ꯂꯥꯛꯅꯕ ꯂꯥꯛꯅꯩ꯫ ꯑꯗꯨꯕꯨ ꯍꯤꯌꯥꯏꯅꯨ ꯅꯨꯃꯤꯠꯇꯨꯃ ꯒ꯭ꯌꯥꯟ ꯑꯗꯨꯃꯛ ꯂꯥꯛꯈꯤꯗ꯭ꯔꯦ꯫ ꯃꯊꯪꯒꯤ ꯅꯨꯃꯤꯠꯅꯤ ꯆꯥꯎꯕꯁꯨ ꯂꯩꯀꯥꯏꯒꯤ ꯑꯍꯜ ꯈꯔꯒ ꯄꯥꯎ ꯍꯩꯗꯣꯛꯄ ꯔꯥꯁꯤ ꯂꯩꯕꯤꯒꯤ ꯌꯨꯝꯗ ꯆꯠꯈꯤꯔꯝꯃꯤ꯫ ꯁꯣꯝꯗ ꯍꯤꯌꯥꯏꯅꯨꯗꯤ ꯃꯪꯒꯣꯜ ꯑꯗꯨꯗ ꯃꯈꯣꯡ ꯁꯥꯡꯅ ꯇꯤꯡꯊꯣꯛꯂꯒ ꯑꯣꯛ ꯈꯣꯡꯅ ꯀꯞꯂꯤ꯫ "ꯃꯥꯡꯂꯤꯗꯀꯣ ꯏꯃꯥꯒꯤ ꯕꯨꯡꯉꯣ, ꯑꯁꯨꯛ ꯀꯨꯏꯅ ꯄꯥꯈꯪ ꯑꯔꯤꯕ ꯑꯣꯏꯔꯤꯕꯗꯨꯗꯤ ꯃꯩꯇꯥꯟ ꯀꯥꯊꯦꯛꯄꯤ ꯃꯥꯟꯕꯤꯁꯤ ꯂꯧꯅꯕ ꯑꯣꯏꯔꯦꯀꯣ꯫ ꯃꯥꯡꯂꯦ ꯃꯥꯡꯂꯦ, ꯑꯩꯗꯤ ꯄꯨꯡꯃꯥꯡ ꯃꯥꯡꯂꯦ, ꯃꯥꯡꯂꯤꯗꯀꯣ." ꯃꯃꯥꯅ ꯀꯞꯂꯤꯕꯗꯨ ꯃꯧ ꯑꯇꯣꯝꯕꯤ ꯂꯤꯛꯂꯥꯅ ꯊꯦꯝꯂꯤ꯫ "ꯏꯃꯥ ꯇꯣꯛꯂꯣ, ꯀꯩꯗꯧꯒꯦ? ꯂꯩꯀꯥꯏꯗ ꯇꯥꯔꯒ ꯐꯖꯗꯦ,
ꯏꯆꯦꯅꯁꯨ ꯅꯨꯡꯉꯥꯏꯔꯣꯏ ꯇꯣꯛꯑꯕ ꯃꯩꯇꯥꯟ ꯃꯥꯟꯕꯤꯁꯤ ꯎꯕꯗ ꯅꯅꯦꯝ ꯑꯩꯒꯤ ꯊꯃꯣꯏꯁꯦ ꯃꯄꯦꯠ ꯇꯥꯅ ꯀꯥꯏꯔꯦꯅꯦꯍꯦ ꯔꯥꯁꯤ ꯂꯩꯕꯤꯁꯨ ꯃꯅꯦꯝ ꯑꯣꯏꯒꯗꯧꯔꯤꯕꯗꯨꯒꯤ ꯃꯇꯧꯗ ꯏꯀꯥꯏ ꯅꯨꯡꯁꯤ ꯌꯥꯅꯅ ꯀꯞꯂꯤ ꯊꯣꯏꯍꯦꯟꯕ ꯀꯞꯂꯤꯕꯤ ꯔꯥꯁꯤ ꯂꯩꯕꯤꯕꯨ ꯊꯦꯝꯖꯤꯜꯂꯛꯏ ꯔꯥꯁꯤ ꯂꯩꯕꯤ ꯅꯪ ꯏꯃꯥꯕꯨ ꯁꯥꯎꯒꯅꯨ ꯏꯃꯥꯁꯦ ꯍꯥꯟꯅꯗꯒꯤ ꯍꯧꯅ ꯃꯁꯛ ꯐꯖꯕ ꯄꯣꯠ ꯆꯩ ꯌꯥꯝ ꯄꯥꯝꯖꯕꯅꯤ ꯊꯣꯏꯍꯦꯟꯕ 이만아 이거 야밤자 말 이만이기 말이세 laptop 나오보다 파도 말 이만기 마담세 아이양 망함 그리누 라시 레비 낭 나리 매얌도 봐 마도 오이베 야르도 와니 이마기 마도 시우라가 낭에게 누시베시디 미라이라게 칼라봐 라시 레비 바쿰피다 아두마 갑리 asumna matamnadi haukibana rasi leibisu mayumda thingri ikuikuida rasi leibiga thuyenbaga suluhongli rasi leibi awun pot sanalupa tektha makhai ulaklami laikai duda rasi leibi awun pot yamna ulakbagi wari masakthi bagi wari loire muktoiba magi wari ngakta ngaikri maukhara nungthuri singju sari mauna amana singju saina sain hairi makha laikai gi ine hiyainu gi mamu ahandudi loire ne मागी उन्पत मैयामदुदी लेकाई वरिनरी आइदी इमाना पोकपदगी दो यामना उन्पत सिंगदो उजरक्ट्री लिक्कादुना मपा मपा तोकना साउख्री मौ अमना पैथोकलगा हुम सकतो थीबगिनी उन्पत म्याम उलैदो अमनम अखोइदोंना फजरमलबदी उन्पत यामना उनद्रबसु याब काइदगी मादी मसक्तुना मैतान बोराइ मानसिली अदुददी उन्पत टेक्था मखै अदुम उलकपा ताबनी मौ अमनम अदो इने हियाइनुदो कलक तुंपेली माना इसे लुहोंगलकपदा सक्थी काइना अखोइ इनेबोक्ता हाइरमिनी अदुगा नोंतक्ति तिनसिलगा इमाइदा ताइ हाइबदुनी हौसिक्ति ममौ नुपी काथी मुवानबी फंगिदना कलक तुंपेली असुमना मी पुनबु खुदिंग हियाइनुगी इमुंगी मरमदा वरी हेक्ता तौरम्मी अयुकी मतमनी राशि लेबी अयुकी थपक पुंबा लोइसिलगा लाई थोमै कटलबा मतुंग मौ अनौबिनीना हंगामा पाल मसुगी चप मानबा फी फनेक सेतुना Sandalang chiklang tinduna makutta sa hapabuka mapaiduna manemaku mapureba madi manaw nupa ibobana nungsayay duna pamliba dumda tabli laktuna jadu makuda hanapirei Baba jashi leizere ima gisu sida leire hiyayna sugatlaga is imai pe pema kusu sakta siga selak ni masu siga idi utok na kireta hay nati nangbu nasagi kusudu khangdra haibani maitan manba kusududa hangama rupo khaibidu setladana haiba is nang ubudhaidi kidum kirine kwakda phiron setpa ya mali as hai amatu hongdo so ai ki bana saktu ubada ki haiba simiko rasi leibi kaibana khumbasu ngamde takpham khangda maruluk thana lepi chawbana ei mama taningde ko imose nungairam laroine to henba Mamagi wadu sauningna masu hagyang hairei Pasakredako aigi nupise kari laina bu sarakpano yengbagi penba naid hek phazaida nate moigi masak matau phazabi sargagi jogoi sabi singdudagi aigi nupisina yen phazaramgani ne iboba mayambagi waduda nokningba khangma ngamda imungda prabhsen singkhre hiyainuna is phazaramgani nangyam phazaramgani ba Natu maitan man bisya nangyak phajaram kaniba utin du malin natu sia he utin thoyen bana ho utin mangira maitan mangira aigi ni pidi gen phajaba kanam lati le kai sida image sida ani sune uch wa loire aigi ni pi phajai sida ne wa si dum loire si haiduna thoyen ba ikai baga khangda rasi lebi khudang du ta paiduna imungde sangkhre hiyainu proprok satna laure hai kwak ta ngauba taibang pan seba na ba is kariba ma hausikido ai ni bi phajai wa loire kaina ho phajare ya phajare maitan man bido phajabane khoidi ngaure zawba phamlambadagi saungna pu hawgalaktuna sa thaklaga gak tun sayai tun phomgi tawbase saroi mayam si langmada hik phambong khangandeda ai dane leikai ko jekragi yumsi leidu sarakpudi ho sat pi kro soidane kuinaga leibiranu o Sokta asidi su khaida numidangi matamni rasi leibi chakhum ju sak thongli liklan insang semli rasi leibi ni hek luhong nakpadagi chak amuk phabu thongchi
ꯍꯤꯌꯥꯏꯅꯨꯅ ꯊꯣꯡꯕ ꯌꯥꯔꯣꯏ ꯍꯥꯏꯗꯨꯅ ꯊꯤꯡꯕꯅꯤ ꯇꯉꯥꯏ ꯐꯗꯅ ꯆꯥ ꯂꯣꯜꯂꯕꯁꯨ ꯆꯥꯛꯃꯛꯇꯤ ꯔꯥꯁꯤ ꯂꯩꯕꯤ ꯊꯣꯡꯗ꯭ꯔꯤ ꯑꯗꯨꯕꯨ ꯉꯁꯤꯗꯤ ꯃꯅꯥꯎꯅꯨꯄꯤ ꯂꯤꯛꯂꯥꯅ ꯀꯣꯛ ꯈꯖꯤꯛ ꯆꯤꯛꯏ ꯍꯥꯏꯕꯗꯨꯗ ꯃꯥꯅ ꯑꯣꯏꯅ ꯊꯣꯡꯂꯤꯕꯅꯤ ꯃꯇꯥꯡꯗꯨꯗ ꯍꯤꯌꯥꯏꯅꯨꯅ ꯆꯥꯛꯈꯨꯝꯗ ꯆꯪꯂꯛꯄꯗ ꯔꯥꯁꯤ ꯂꯩꯕꯤꯅ ꯆꯥꯛ ꯊꯣꯡꯂꯤꯕꯗꯨ ꯍꯦꯛ ꯎꯔꯨꯔꯦ ꯃꯗꯨ ꯎꯕꯗ ꯁꯥꯎꯅ ꯍꯦꯛꯇ ꯍꯥꯏꯔꯛꯏ ꯍꯦ ꯅꯪꯉꯣꯟꯗ ꯀꯅꯥ ꯆꯥꯛ ꯊꯣꯡꯉꯨ ꯍꯥꯏ ꯍꯥ ꯑꯩꯅ ꯅꯪꯉꯣꯟꯗ ꯆꯥꯛ ꯊꯣꯡꯕ ꯌꯥꯔꯣꯏꯅ ꯍꯥꯏꯕ ꯅꯠꯇ꯭ꯔꯣ ꯔꯥꯁꯤ ꯂꯩꯕꯤ ꯄꯥꯈꯠꯅ ꯏꯃꯥ ꯏꯅꯥꯎꯅ ꯑꯌꯨꯛꯀꯤ ꯅꯨꯃꯤꯗꯥꯡꯒꯤ ꯁꯨꯝ ꯊꯣꯡꯕꯁꯤꯗ ꯅꯨꯡꯉꯥꯏꯇꯗꯅ ꯉꯁꯤꯗꯤ ꯅꯃꯧꯅ ꯊꯣꯡꯒꯦ ꯇꯧꯔꯝꯕꯅꯤ 이스 낭나 와비리바 낭나 통고 싹도 에이 짜부 똑같자이네 헤이 마이딴 만비 낭보 낭기 막 ტრ릭 나무고 수도 라록도 말이네 헤 마냠기 미부 한타나 칸바기 왕강도 따보다 릴라 사우럽나 쿰레이 이마 까이노 이마나 이시에다 dum나 하이비리부도 보 이시에 수미니 아두군바 미부 한타나 칸바기 왕강도 강비가 노이마 라시 레이비 마비라 찌에나 마나우다 하이레이 이나우 이마나 하이는다바기 스마이저리니 에이기수 칸디 Hiyai-nuna Mawa tombi nang wangang lagat nang tumina layo Hey nang hagot Prap hagot lo Hagot lo hai paning niya Chat lo nang kada Swai da kuy na laygat Hey asaw ba Tabra na he Nang bu swai da law niya Wari sa siya Thoy hen masu tar duna mamagi nang da lak duna Kay noy ma lak duna Ita gawri si mo Kaw drabadi kay no Nang ginupi siya Ay masaksi Ubada niya Isa si Is Saban hagat saban toy ba loy ngasi dagi wasu nate ma he ubaga isya isa siya is yam hangoy aduna ne nang nupi siya kainagera natraga nupi mapamda yong ingigera karino nang thokpa tawko adubu ne nangi nupi siya imagi mi mangdadadi wan biranu kaidawi ima nangona kurumduda haijari bungo awon pona ne kokthong ama puraklabasu ai Masiki maitan man bisiya nung siyo ya denya Rasi Laibi manemgi waduda hik masin men sinja kapse liklana masibu temjinbi toyenba mamada sauna pare imana adu yong hairabanina ai ngasidagi tongan charke adubu aigi nupidi punsi yoina kainabasu ngamloi aduga ai izat yaudana nupi mapamda yong inbasu ngamloi yumse aigi saruk yawi toyenba Rasi Lebi khudang du paiduna chakumdagi singlaga thoki Hiyai-nu khubaka khuduna pena laurei Phanadum phare Nahan makai masak tu ubada sak sama yaramdabado ngasidagidi sak sanglani nungaire aduga ne kwak ta ngawba nangsu natu kwak tu ga laiminarabanina ne khara leirabadi urok malibana sakto kwak on ma soiraroi haibidi haini nang likla taningdraduna saurap naire as yari beima taningdre aduga ai isa nungaide sak thongjaramba isesu imana tanthokrabanina chaksia iman oina thongba tare aidi hipurani chak khra thongba bu kaino thongsu ngaidana ngasidi wai sangma numitni aduna nga ayai basiga ne khamen asinbisiga thongsi aduga khongrai niklaga hauna sa thokke asumna numit sidagi thoyenba amadi Rasi Laibi tongan chakre nongma numit amani likla mapamda Mabungsing sa kawi haiduna ayu angan baduda apiloi sinduna kadagi thoklei masidi Hiyai-nuna Mawa tombiya ayuk sida kadai sa tawrino Yumda salugi tawbani ima Hoy ado nangbu chakadi thonglamlabro Thonglamde nasigidi isi hoydara kaino puna saminaro aina imaga pabagi sa hapuna hairamlabani Kari nati nang hausikido kari haibano khut chade khangliba natro Isigi khut chadrabanina imani thonglaga pabaga nabani sar moi tatonga angangai khoi humdi ipama saurani aduga yumsi lari mausia aitanate isesu lei aitana thapapuma tawgani habelaite phet haidok lamlaga nikla thokre Hiyai-nu masinda sauna soni masi masu aina luna sum tawbasidane ida kaba hurlabani imungi thaba khasik tawbasida kayam yam waraduna ho ai lo boina tawge imungi thaba khaina ai loi tawge haisini Chawbana kaidori mama nangna yuksida amuk porok sulamlibasina Handi hanbiraklaboy saboy sadana ko isa chalubadubu pinbiraklabro Taningdego usithoyda wangang kano kadai ai moi pababu ne yang usitsai aduni dana mama ado ekogi sakku loikrabro patamdi oire sak loibagi o kadai degi sakno chaka thongdri kaidori bausi pau
โอซากถงนะมันน้ำมองนุปีโดมาปามจัดเครจากะมันถงลำบันนัดเต้ไอ้น่ะถงกันดอริบันอดูที่ถงลูรดนะไอ้บุงอ่ะสิดีซากยามันลามิเนี่ยรัสซีไลบิดับนะป้าบ้าจากโตอินาวสิดาฮับไฮดันไฮรัมเลยจากสลอยเลยอิมากะป้าปะกะกีที่จะรอระพาริดาอิมาหูกิดับลำบสิเดียอีป้าดีสักลำลำบันเนี่ยทีโรมีสิ่งเสียว่าท้องไม่ป้าซาเคดะโกมาคุดซาเด็ดตัวก็ใจขังละมักตัดสมหันจินใกล้บุกมันตะขังจะมาเลยเนี่ยไอ้มาตานิ่งเด็กโกหัวตาบี้วายนี่เย่สักตัวไอ้ดิทีรู้นุไอ้กี่สักสรุปอันตัวฟิดระไกน์พิจักไล่หน้าปกติมาเลยเนี่ยนั่งกินขุดจ้ามันอ่ะเสียเริ่มตัวเฮียไอ้นุอีมุงเดสาวน์สังเกตเจ้าบุญอ่ะมุสีตัวรู้สิ่งเลยอีโมยเบี้ยมานั่งน้ำมาอยู่ว่าสิก็สุขลุ่นนุโกขันที่ป้าพาริสังตุทีรุอีป้าสักจาร์เกมาทำส่วนสมหกีทาคราสุหกรีนุ่งสุธาโอยบนะนุ่งส่วนดุมักปทาสุรามีนุ่งทิลกีมาทำนี่ยายนุมันนิ่งสังเกตให้ดูลักปะดะอีสังหาดูนันทุดูนะมาควางดูเหตุยัยดุนตุสินปะดะกีหากวยกังขัดปังงำเดลัยรามียายนุนะตาบรันดีหน่อยบ่โอ้กันนาเลยกีไอ้หกัดกินเนี่ยมึงก็ทำบุญเหล่านี้อิสให้ไม่เปียมาลิกลามาเนียมนักกอริบดูไตอดูบุตัดสินนาดีอีบัวบนะดูเปียอีมานักกอริบสินั่งเอาเต้ามุสุก็อินไว้เดนะหังเลยอีมากีมันหนักแต่เนี่ยไอ้สังเวยมาคุยตัดตอนฮันดากีมาตั้งสิดาอีมาเสียไอ้หนูว่าเขาตาหันแกให้ดูนะไอ้มันหนักที่สังเวยเนี่ยสังจีนี่ก็อินเลยดูเปียนั่งนารีเมียมดูบ่อีมาเนี่ยอีเสียดามีมันแต่บุกมยังลิมยังเสียไอ้นั่นเนี่ยมีเอ็มกุมซุ่มยิงหันกี่ตัวบ่เนี่ยมาคุยตัดตอนตุ้มินตัวไอ้บิอสมนลิกลานะมาปูเรบดามานาตาวกิขลิบทับกตูตากตุนะตุมินเลยนะบะไฮดัมมิอีบูบสุมากินุปีทาวงดูจุมีขันบกิตุมินกะริโซไฮเดลัยสินทรีกาดนี่ยายนุมาคงหำนิ่งบันยาจีอดูบุมาคงดูทางตุนจัดปฏิงมดบนะมามูอตัวบีมาสานุปาบุตานะบะเกาลีอดูบลิกลาอีบูบะตาระบสุคุมลำตีเจ้าบสุมายุมเดลัยตบนะมากินุปีนะเกาลีบุตารำตีราศีเลยบีมาเนียมนะฮันจินคนเจ้าท้าตุนก็บุตรตาบดามันเองกิการได้สังเลยอิมาใครเดาระแกอินาอุโดเลยเตอมาเลยเฮียอยู่สาวรับนะนางสิดาก็น่าจะสังเอาให้อิมาก็บุตรตาบดาใครเดาระบุนขันนะจังกักปนีนางจังกักอีบัวบุญเนี่ยมาเอาอินเกาโรมาสุเลยเตอมาเลยการีโนเนี่ยไอ้บัวอามาสิบมาสูยุ่มสิดาอามาตะเลยจีบสิบัวคงนึกคงทำนึงละกันสิดาราศีเลยบิสังสิลักตุนะอิมาไอ้เนี่ยซ้ำละกะทกสิน้ำมูซ้ำสักฮียายนูมาบุกนิ่งดาไอ้บัวซ้ำมาดระเนี่ยมาคุดสิมูดิมูเครดาบุกสิสุเย่ปนันลอยเลยหอยดาที่สิตุสรุปบดีซ้ำเอาบนน้ำพาริดาสิขันตุนะราศีเลยบินะให้บดียาตุนะราศีเลยบินะซ้ำละกะฮียายนูบุคงหามัดละเมสุมนะลิกลานนะฮันยิงบีระบิฮียายนูนุ่งตุนมีคุดิงกีราศีเลยบิกิเซบาดามาทำให้เป็นมาให้มันดูอดักลามีมามองนุปีอาศีบุสุนุสีบะพาวรักลามีนงมากิราศีเลยบินเซบานิงที่นโตบดกิฮิยายนหูสิกติมาซาปงพับบะให้มันดูอวยเลยฮิยายนุมามองนุปีฮันได้ยิงละกะตับไหนได้อิมาหวยเปียมาอิมาหนังวนตาที่นัดที่นักการคิมไม่ยามโตนังอิมาบุบอารุกันนุกออิมาสิมาดำคราอัมมัมมากิสังสารได้เลยรู้เลยอตุบอิมาหูสิกติว่าเขาตาเร่มีหวยบกิสักสุนะมีนุ่งเสียให้บุตรกิการิสุเฮลัมเจอิมาหูดิกุสุมัมละบสุอิมากิทำหวยดีอตุกิมาติมีนุ่งสีสาววิให้บุตรโอยรับเลยอิมาบุเนี่ยอมุกตั้งกักปีอยู่ราศีเลยบีอิมาน้ำมูดตรงไหนมีกันไออิมาตาสองนิ้วใกล้สุดไอตีอตุได้กันด้วยอิมาลิลาสุจังกักตุนะมันเองกิมาคงไปตุนะลายให้เจรามีอิมาน้ำมูลาดเครน้ำมูน้ำมันตามคราอิมาบุว่าเขาตาลีขันตุนะอิมาบุหันยังลุเจมักซีดมักอิมานะน้ำมูมุงักไปอยู่อิมาลานตีเย่อิมาลานตีเย่เขาก็รู้สิอตุนัดเอากันอิมางั้นเสียเป็นมิตรสิดกี้อิสิบุลสินบิโออิมากิเสบาพังหันบิโอไอ้คุยปุ่นนันนุชินานะหิมินาซีมาการีกิลสินดานีอิมาอุปงั้นสิดกี้นัสินนาอันนี้มานุชินาเลยมินากัดบันีอิมานะคุยอันนี้บุ
ꯆꯞ ꯃꯥꯟꯅꯅ ꯏꯆꯥ ꯅꯤꯡꯉꯣꯜꯃꯛꯅꯤ ꯈꯟꯅꯅꯦ ꯂꯣꯏꯅꯒꯗꯧꯔꯤꯕꯅꯤ꯫ ꯂꯤꯛꯂꯥ ꯃꯣꯃꯣꯟ ꯅꯣꯛꯏ ꯔꯥꯁꯤ ꯂꯩꯕꯤꯁꯨ ꯃꯤꯠꯂꯨ ꯏꯔꯥꯊꯥꯡ ꯃꯣꯃꯣꯟ ꯅꯣꯛꯏ꯫ ꯍꯤꯌꯥꯏꯅꯨ ꯃꯃꯧ ꯑꯍꯟꯅ ꯅꯣꯛꯄꯗꯨ ꯎꯔꯒ ꯇꯞꯅ ꯅꯨꯡꯁꯤꯅ ꯃꯃꯧꯒꯤ ꯃꯀꯣꯛꯇ ꯅꯟꯊꯕꯤꯗꯨꯅ ꯍꯥꯏꯔꯛꯏ, ꯏꯃꯧꯗꯤ ꯃꯩꯇꯥꯟ ꯃꯥꯜꯂꯁꯨ ꯐꯖꯩ꯫ ꯑꯁꯨꯝꯅ ꯏꯃꯨꯡꯗꯨ ꯅꯨꯡꯁꯤꯅꯅ ꯏꯪꯅ ꯆꯤꯛꯅ ꯂꯩꯃꯤꯟꯅꯈꯤꯔꯝꯃꯤ꯫